ꯀꯅꯥꯝ ꯂꯩꯇ꯭ꯔꯣ? मैं रूम पे। हाँ? नहीं, नहीं, नहीं। ꯑꯗꯣ ꯃꯌꯥꯝ ꯀꯝ ꯀꯝ ꯇꯧꯅꯔꯤꯒꯦ? ꯅꯨꯡꯉꯥꯏꯅꯔꯤꯕ꯭ꯔꯣ? ꯁꯂꯥꯝ ꯑꯂꯩꯀꯨꯝ꯫ ꯑꯩ ꯅꯨꯡꯉꯥꯏꯔꯤ꯫ ꯀꯅꯥꯝꯇ ꯂꯩꯇ꯭ꯔꯕ꯭ꯔꯥ ꯀꯩꯅꯣ ꯇꯧꯔꯤꯁꯤꯕꯨ? ꯑꯣꯟꯊꯣꯛꯄ ꯃꯤ ꯑꯃꯁꯨ ꯊꯦꯡꯅꯩ ꯂꯝꯕꯤꯁꯤꯗ, ꯈꯪꯉꯤꯕ꯭ꯔꯥꯅꯦ? ꯊꯦꯡꯅꯔꯣꯏꯗꯧꯕ ꯃꯤ ꯑꯃꯁꯨ ꯊꯦꯡꯅꯗꯣꯛꯇꯅ ꯍꯧꯖꯤꯛ꯫ ꯁꯤꯁꯨ ꯅꯨꯡꯉꯥꯏꯕ ꯊꯕꯛ ꯑꯃꯅꯤ꯫ ꯑꯩꯈꯣꯏꯒ ꯊꯕꯛ ꯁꯨꯃꯤꯟꯅꯕ꯫ ꯉꯁꯥꯏꯗꯩ ꯇꯨꯝꯊꯣꯛꯎꯔꯦ꯫ ꯅꯨꯡꯉꯥꯏꯃꯩ ꯇꯨꯝꯊꯣꯛꯈꯤꯕꯅꯤꯅꯦ ꯑꯩꯗꯤ꯫ ꯇꯨꯝꯊꯣꯛꯂꯦꯒ ꯍꯧꯖꯤꯛ ꯍꯧꯒꯠꯂꯛꯄ ꯀꯥꯟꯗ ꯃꯤꯑꯣꯏꯁꯤ ꯊꯦꯡꯅꯔꯦ꯫ ꯊꯦꯡꯅꯕꯒꯤ ꯇꯨꯡꯗ ꯃꯤꯑꯣꯏꯁꯤ ꯊꯦꯡꯅꯔꯦ꯫ ꯊꯦꯡꯅꯕꯒꯤ ꯇꯨꯡꯗ ꯍꯧꯖꯤꯛ ꯃꯥ ꯑꯗꯨꯝꯇ ꯐꯣꯟ ꯇꯧꯁꯤꯜꯂꯛꯂꯦ꯫ ꯃꯍꯩꯒꯤ ꯃꯤꯁꯦ ꯃꯍꯩ ꯃꯌꯥꯡꯅꯤ, ꯃꯍꯩ ꯍꯥꯠꯇꯣꯛꯈꯤꯗꯅ ꯑꯩ ꯃꯇꯧꯅꯦ꯫ ꯃꯍꯩ ꯒꯥꯔꯤ ꯂꯦꯞꯆꯜꯂꯒ ꯍꯥꯠꯇꯣꯛꯂꯝꯃꯁꯤꯔ ꯀꯩꯅꯣ ꯈꯪꯗꯦ ꯂꯝꯕꯤꯁꯤꯗ꯫ ꯂꯝꯕꯤꯁꯤꯗ ꯍꯥꯠꯇꯣꯛꯂꯝꯃꯁꯤꯔ ꯀꯩꯅꯣ ꯈꯪꯗꯦ꯫ ꯋꯥꯂꯩꯀꯨꯝ ꯑꯁꯂꯥꯝ꯫ ꯅꯍꯤꯗꯤ ꯋꯥꯠꯁꯑꯦꯞ ꯅꯝꯕꯔ ꯈꯔ ꯑꯩꯅ ꯍꯥꯞꯄꯝꯅꯤꯀꯣ꯫ ꯋꯥꯠꯁꯑꯦꯞ ꯅꯝꯕꯔ ꯍꯥꯞꯄꯝꯅꯤ꯫ ꯋꯥꯠꯁꯑꯦꯞ ꯒ꯭ꯔꯨꯞ ꯑꯃ ꯑꯗꯨꯝ ꯁꯦꯝꯃꯤ꯫ ꯃꯌꯥꯝ 10 ꯑꯗꯨꯝ ꯋꯥꯔꯤ ꯋꯥꯇꯥꯏ ꯁꯥꯟꯅꯕꯩꯗꯃꯛꯇ ꯑꯐ ꯅꯨꯡꯉꯥꯏꯇ ꯋꯥꯔꯤ ꯖꯣꯏꯟ ꯇꯧꯕꯤꯕ ꯌꯥꯕꯤꯒꯅꯤ ꯃꯌꯥꯝ ꯄꯨꯝꯅꯃꯛ꯫ ꯃꯣꯕꯥꯏꯜꯁꯦ ꯈꯖꯤꯛꯇꯪ ꯆꯦꯞꯄ ꯃꯥꯜꯂꯦ꯫ ꯄꯤꯇꯔꯁꯣꯟ ꯁ꯭ꯃꯣꯀꯔ, ꯑꯩ ꯊꯕꯛꯇꯒꯤ ꯍꯜꯂꯛꯄꯅꯤ ꯏꯇꯥꯎꯕꯤ꯫ ꯁꯩꯌꯞ ꯀ꯭ꯂꯤꯛ, What is this? ꯑꯗꯨꯒ ꯑꯃꯨꯛꯀ ꯅꯣꯛꯂꯛꯏꯗꯨꯅ ꯀꯔꯤꯒꯤꯅꯣ? ꯗꯨꯅꯤꯌꯥꯁꯤꯕꯨ ꯀꯔꯝ ꯀꯔꯝ ꯇꯧꯅꯔꯤꯒꯦ, ꯏꯆꯤꯟ ꯏꯅꯥꯎ ꯃꯌꯥꯝ? ꯋꯥꯔꯤꯁꯤ ꯇꯂꯞ ꯇꯂꯞ ꯅꯍꯤꯗꯤ ꯂꯥꯏꯚꯁꯤ ꯘꯟꯇꯥ 3-4 ꯈꯔ ꯇꯧꯒꯥꯏꯅ ꯈꯜꯂꯤꯕꯅꯤ꯫ ꯈꯔ ꯑꯃ ꯆꯥꯛꯇꯅ ꯆꯪꯕꯗꯨꯁꯨ ꯃꯅꯥꯏꯅ ꯆꯪꯖꯈ꯭ꯔꯖꯅꯤ, ꯅꯁꯤꯔ ꯚꯥꯏꯅ ꯇꯧꯔꯤꯁꯤ ꯀꯩꯅꯣ ꯌꯦꯡꯅꯤꯡꯂꯛꯇ꯭ꯔꯥ ꯍꯥꯏꯅ꯫ ꯈꯔ ꯑꯃ ꯆꯩꯔꯝꯕ ꯌꯥꯎꯔꯁꯨ ꯀꯔꯤꯝꯇ ꯀꯥꯏꯗ꯭ꯔꯦ꯫ ꯃꯅꯤꯄꯨꯔꯁꯤꯕꯨ ꯈꯔ ꯏꯪꯂꯕ꯭ꯔꯣ? ꯅꯨꯃꯤꯠ ꯇꯥꯗꯧꯔꯦ, ꯅꯨꯃꯤꯠ ꯇꯥꯗꯧꯔꯦ, ꯅꯨꯃꯤꯠꯁꯤ ꯈꯖꯤꯛꯇꯪ ꯂꯩꯔꯤ꯫ ꯁꯤꯗ ꯄꯨꯡ 4 ꯌꯧꯔꯦ ꯍꯧꯖꯤꯛ, ꯄꯨꯡ 4 ꯌꯧꯔꯦ ꯄꯨꯔꯥ꯫ ꯑꯩꯁꯦ ꯊꯕꯛ ꯈꯔ ꯁꯨꯔꯨꯔꯦꯒ, ꯃꯗꯨꯗꯩꯗꯤ ꯊꯕꯛꯇꯤ ꯅꯍꯤ ꯂꯩꯇꯦꯗ, ꯑꯗꯨ ꯌꯥꯝꯅ ꯊꯕꯛꯄꯨꯗꯤ ꯂꯩ, ꯃꯗꯨ ꯑꯇꯩ ꯑꯝꯗ, ꯃꯁꯔꯤ ꯃꯤ ꯑꯃꯈꯛꯇ ꯊꯩꯖꯜꯈ꯭ꯔꯦ ꯊꯕꯛꯇꯣ, ꯈꯪꯉꯤꯕ꯭ꯔꯥꯅꯦ? ꯅꯍꯤꯗꯤ ꯁꯒꯣꯜꯁꯦꯟꯅꯤꯅ ꯑꯩꯈꯣꯏ ꯃꯌꯥꯝ ꯇꯤꯜꯕ ꯅꯨꯃꯤꯠ ꯅꯥꯕ ꯅꯍꯤ ꯅꯨꯃꯤꯠꯁꯦ ꯑꯔꯕꯇ꯫ ꯃꯌꯥꯝ ꯇꯤꯜꯕ ꯍꯥꯏꯕꯗꯤ ꯑꯩꯈꯣꯏ ꯃꯔꯨꯞ ꯃꯄꯥꯡ ꯃꯈꯩ ꯂꯣꯏꯅ ꯄꯨꯜꯂꯦꯒ ꯅꯍꯤ ꯌꯦꯜꯂ ꯉꯥꯅꯨꯔꯥ ꯖꯁ ꯁꯥꯔ ꯑꯃ ꯆꯥꯕꯒꯤ ꯑꯗꯨꯒꯨꯝꯕ ꯅꯨꯃꯤꯠ ꯅꯥꯕ ꯅꯍꯤꯁꯦ ꯄꯨꯂꯞꯅꯅꯦ꯫ ꯔꯣꯗꯀꯤ ꯚ꯭ꯌꯨ ꯌꯦꯡꯒꯦ, ꯔꯣꯗꯀꯤ ꯚ꯭ꯌꯨ ꯇꯨ ꯁꯤꯗ ꯏꯇꯥꯎꯕꯤ ꯇꯨ ꯁꯤꯒꯅꯦꯜꯗ ꯂꯦꯞꯄꯤꯌꯦ꯫ ꯇꯨ꯫ ꯃꯃꯥꯡꯁꯦ ꯂꯨꯂꯨꯅꯤ꯫ ꯀꯝꯄ꯭ꯌꯨꯇꯔꯒꯨꯝꯕ ꯍꯥꯏꯔꯗꯤ ꯀꯔꯤ ꯊꯕꯛ, ꯀꯝꯄ꯭ꯌꯨꯇꯔꯒꯨꯝꯕ ꯍꯥꯏꯕ ꯍꯥꯏꯕꯗꯤ ꯀꯔꯤ ꯄꯣꯠꯅꯣ ꯑꯩ ꯒ꯭ꯌꯥꯟ ꯇꯥꯗ꯭ꯔꯦ꯫ ꯀꯝꯄ꯭ꯌꯨꯇꯔ ꯃꯍꯤ ꯌꯥꯝ ꯅꯨꯡꯉꯥꯏꯈꯤꯗ꯭ꯔꯦ, ꯃꯍꯤ ꯀꯦꯃꯦꯔꯥꯁꯦ꯫ ꯃꯍꯤꯅ ꯀꯔꯤꯒꯤꯅꯣ ꯃꯥꯅ ꯃꯝꯖꯜꯂꯤꯁꯦ? ꯑꯣ, ꯈꯨꯠꯅ ꯄꯥꯏꯗꯕꯁꯤꯅ, ꯁꯤꯁꯨ ꯗꯣꯁꯥꯅꯤꯅꯦ꯫ ꯈꯨꯠꯅ ꯄꯥꯏꯗꯕꯁꯤꯅꯅꯤ ꯃꯥꯅ ꯇꯧꯔꯤꯁꯦ꯫ ꯀꯝꯄ꯭ꯌꯨꯇꯔꯗ ꯑꯣꯏꯔꯒꯅꯕꯨ ꯀꯝꯄ꯭ꯌꯨꯇꯔꯗ ꯂꯣꯏꯅ, ꯀꯝꯄ꯭ꯌꯨꯇꯔ ꯍꯥꯏꯔꯤꯁꯤꯗ ꯑꯩꯈꯣꯏꯒꯤ ꯂꯩꯔꯤ ꯑꯦꯛꯁꯦꯜ ꯄ꯭ꯔꯣꯒ꯭ꯔꯥꯝ, ꯑꯩꯈꯣꯏꯒꯤ ꯃꯥꯏꯀ꯭ꯔꯣꯁꯣꯐ ꯑꯣꯐꯤꯁ ꯃꯈꯩꯗꯨ ꯂꯣꯏꯅ ꯍꯩꯕ ꯇꯥꯕ ꯐꯖꯅ꯫ ꯑꯗꯨꯒꯨꯝꯗꯣ ꯑꯩꯈꯣꯏꯒꯤ ꯃꯗꯨꯗꯩꯗꯤ ꯏꯕ ꯈꯣꯠꯄ, ꯃꯗꯨꯗꯩ ꯗꯥꯇꯥ ꯑꯦꯟꯇ꯭ꯔꯤ ꯑꯁꯤꯅꯆꯤꯡꯕ ꯑꯗꯨꯃ ꯊꯕꯛ ꯑꯃ ꯂꯣꯏꯈ꯭ꯔꯦ, ꯑꯣꯏꯈ꯭ꯔꯦ꯫ ꯑꯃꯅꯕꯨ ITꯒꯨꯝꯕ, ꯏꯁꯥꯒꯨꯝꯕ ꯑꯗꯨꯒꯨꯝꯕ ꯊꯕꯛꯇꯨꯅ ꯑꯃ ꯑꯣꯏꯈ꯭ꯔꯦ꯫ ꯑꯁꯤꯒꯨꯝꯕ ꯊꯕꯛꯁꯤꯅ ꯈꯤꯇꯪ ꯁ꯭ꯇꯦꯟꯗꯥꯔ ꯑꯣꯏ, ꯑꯗꯨꯒ ꯊꯕꯛꯁꯨ ꯐꯪꯉꯤ꯫ ꯑꯗꯨꯅꯤ꯫ ꯑꯗꯨ ꯁꯥꯎꯗꯤ ꯑꯔꯕꯇꯁꯨ ꯌꯥꯝ ꯁꯥꯊꯤꯅ, ꯁꯤꯁꯨ ꯑꯜꯂꯥꯒꯤ ꯔꯍꯃꯠꯅꯤ, ꯔꯍꯃꯠꯅꯤ ꯍꯥꯏꯔꯁꯨ ꯌꯥꯏ, ꯃꯗꯨꯒ ꯑꯜꯂꯥꯒꯤ ꯇꯔꯞꯇꯒꯤ ꯁꯤ ꯑꯩꯈꯣꯏ ꯂꯩꯔꯤꯕ ꯃꯨꯁꯂꯤꯝ ꯏꯆꯤꯟ ꯏꯅꯥꯎ ꯃꯈꯩꯕꯨ ꯃꯃꯤꯠ ꯄꯥꯡꯍꯜꯕꯩꯗꯃꯛꯇꯅꯤ꯫ ꯍꯥꯏꯔꯁꯨ ꯌꯥꯏ꯫ ꯀꯔꯤꯒꯤ ꯍꯥꯏꯕꯗꯤ ꯑꯁꯨꯛ ꯌꯥꯝꯅ ꯃꯛꯀꯥ ꯁꯔꯤꯐꯇ, ꯃꯗꯨꯒꯤ ꯃꯇꯨꯡꯗ ꯖꯤꯗꯥꯗ ꯑꯁꯨꯛ ꯌꯥꯝꯅ ꯅꯣꯡ ꯀꯩ ꯆꯨꯈꯤꯗꯅ, ꯑꯁꯨꯛ ꯌꯥꯝꯅ ꯄꯥꯛ ꯆꯥꯎꯗꯅ ꯏꯆꯥꯎ ꯊꯣꯛꯈ꯭ꯔꯤꯕ ꯍꯥꯏꯁꯤꯗꯁꯨ, ꯂꯩꯔꯤꯕ ꯑꯩꯈꯣꯏ ꯏꯆꯤꯟ ꯏꯅꯥꯎ ꯃꯈꯩꯁꯤꯅ ꯈꯖꯤꯛꯇꯪ ꯒ꯭ꯌꯥꯟ ꯇꯥꯅꯤꯡꯕ ꯐꯤꯕꯝꯁꯦ ꯀꯩꯅꯣ ꯑꯣꯏꯔꯛꯏꯁꯦ ꯍꯥꯏꯅ꯫ ꯀꯔꯤ ꯍꯥꯏꯕꯗꯤ ꯌꯥꯝ ꯁꯥꯊꯤꯅ, ꯌꯥꯝꯅ ꯁꯥꯊꯤꯅ ꯆꯥꯎꯅ ꯃꯛꯀꯥ ꯁꯔꯤꯐꯇ ꯇꯧꯔꯤꯁꯦ ꯌꯦꯡꯉꯨ, ꯁꯤ ꯇꯧꯔꯤꯁꯦ ꯌꯦꯡꯉꯨ꯫ ꯁꯤ ꯇꯧꯔꯤꯁꯦ ꯌꯦꯡꯉꯨ꯫ ꯁꯤꯗꯕꯨ ꯀꯅꯥꯅꯕꯨ ꯀꯥꯞꯅꯤꯡꯂꯣꯏ ꯍꯥꯏꯕ ꯆꯤꯟꯁꯦ꯫ ꯒꯥꯔꯤ ꯃꯃꯥꯡ ꯊꯥꯡꯗꯣꯛꯑꯒ ꯐꯝꯗꯨꯅ ꯂꯩꯔꯤꯕ꯫ ꯑꯗꯨꯒꯨꯝꯕ ꯋꯥ ꯃꯌꯥꯝ ꯑꯃ ꯂꯩꯌꯦꯕ꯫ ꯀꯔꯤꯒꯤ ꯍꯥꯏꯕꯗꯤ ꯍꯧꯖꯤꯛ ꯁꯨꯛ ꯌꯥꯝꯅ ꯃꯛꯀꯥ ꯀꯔꯥꯔꯁꯤ ꯑꯣꯟꯊꯣꯛꯅ ꯑꯩꯈꯣꯏꯒꯤ ꯃꯛꯀꯥ ꯁꯔꯤꯐ ꯍꯧꯖꯤꯛ ꯂꯩꯔꯤꯁꯤ ꯁꯦꯝ ꯇꯨ ꯁꯦꯝ, ꯃꯅꯤꯄꯨꯔꯒꯤ ꯍꯧꯖꯤꯛꯀꯤ ꯖꯤꯑꯣꯒ꯭ꯔꯥꯐꯤ ꯑꯩꯈꯣꯏ ꯃꯦꯞꯇꯣ ꯑꯗꯨꯒꯤ ꯃꯑꯣꯡꯗꯅꯤ꯫ ꯀꯔꯤ ꯍꯥꯏꯕꯗꯤ ꯍꯔꯝ ꯃꯥꯍꯤ ꯃꯅꯤꯄꯨꯔꯒꯤ ꯑꯩꯈꯣꯏꯒꯤ ꯇꯝ ꯃꯆꯦꯠꯇꯣ ꯑꯗꯨꯒꯨꯝꯕꯅꯦꯕ, ꯃꯥꯏꯀꯩ ꯃꯔꯤ ꯆꯤꯡꯅꯦꯕ꯫ ꯈꯪꯉꯤꯕ꯭ꯔꯥꯅꯦ? ꯑꯩꯈꯣꯏꯒꯤ ꯄꯤꯁꯥꯔꯤ ꯄꯨꯈ꯭ꯔꯤ ꯍꯥꯏꯕ ꯇꯥꯔꯦ, ꯄꯨꯈ꯭ꯔꯤꯅꯦꯕ, ꯁꯦꯝ ꯇꯨ ꯁꯦꯝ ꯄꯨꯈ꯭ꯔꯤ꯫ ꯑꯗꯨꯏ ꯃꯑꯣꯡꯗꯅꯦꯕ꯫ ꯑꯗꯨ ꯃꯥꯏꯀꯩ ꯃꯔꯤꯗꯩ ꯅꯣꯡꯁꯤ ꯆꯨꯖꯜꯂꯛꯇꯅ ꯑꯦꯛꯗꯝ ꯆꯦꯟꯊꯗꯅ ꯑꯗꯨꯃꯛꯄꯨ ꯃꯉꯣꯟꯗ ꯂꯩꯈ꯭ꯔꯤꯕ ꯃꯣꯇꯣꯔ ꯃꯌꯥꯝ ꯏꯁꯤꯡ ꯆꯤꯡꯊꯣꯛꯅꯤꯡꯉꯥꯏ, ꯃꯉꯣꯟꯗ ꯂꯩꯈ꯭ꯔꯤꯕ ꯃꯦꯁꯤꯅꯔꯤ ꯃꯌꯥꯏꯅ ꯁꯦꯀꯦꯟ ꯑꯃ ꯏꯁꯤꯡ ꯆꯥꯎꯋꯦ ꯍꯥꯏꯕ ꯈꯪꯍꯜꯂꯝꯗꯦ꯫ ꯑꯗꯨꯝ ꯂꯝꯕꯤ ꯂꯇꯥꯡꯗ ꯈꯔ ꯂꯨꯞꯄꯤ ꯈꯣꯠꯂꯤ, ꯒꯥꯔꯤ ꯇꯥꯎꯔꯤꯕꯅꯤ ꯏꯇꯥꯎꯁꯤꯡ, ꯒꯥꯔꯤ ꯁꯣꯔꯣꯛꯇ ꯇꯥꯎꯈ꯭ꯔꯤꯕꯅꯤ, ꯒꯥꯔꯤ ꯇꯥꯎꯔꯤꯕꯅꯤ꯫ ꯁꯦꯡꯅ ꯍꯥꯏꯕꯗ ꯒꯥꯔꯤꯅꯦ ꯁꯣꯔꯣꯛꯇ ꯇꯥꯎꯔꯤꯕꯅꯤ꯫ ꯑꯩꯈꯣꯏꯒꯤ ꯇꯨꯔꯦꯟꯗ ꯁꯤꯡ ꯂꯥꯡ ꯇꯥꯎꯕꯒꯨꯝꯅ, ꯎꯅꯥ ꯍꯩꯅꯥ ꯍꯥꯕꯨ ꯇꯨꯕꯨ ꯇꯥꯎꯕꯒꯨꯝꯅ ꯒꯥꯔꯤ ꯇꯥꯎꯈ꯭ꯔꯤꯕꯅꯤ꯫ ꯑꯗꯨ ꯀꯟꯅ ꯆꯨꯈ꯭ꯔꯤꯕꯅꯤ꯫ ꯑꯗꯨ ꯑꯩꯈꯣꯏ ꯁꯤꯗꯁꯨ ꯑꯩꯅ ꯉꯔꯥꯡ ꯑꯦꯌꯥꯔꯄꯣꯔꯠꯇ ꯍꯜꯂꯛꯄ ꯀꯥꯟꯗ, ꯍꯧꯖꯤꯛꯇꯤ ꯅꯣꯡꯁꯤ ꯃꯐꯝ ꯅꯥꯏꯔꯒ ꯆꯨꯔꯦ꯫ ꯃꯐꯝ ꯅꯥꯏꯔꯒ ꯆꯨꯔꯦ ꯍꯥꯏꯕꯗꯤ ꯅꯍꯤꯅ ꯁꯤꯗ ꯈꯖꯤꯛꯇꯪ, ꯅꯥꯜꯂꯞ ꯃꯇꯨꯡꯗ ꯍꯋꯥꯏꯁꯤꯗ ꯈꯖꯤꯛꯇꯪ, ꯅꯥꯜꯂꯞ ꯃꯇꯨꯡꯗ ꯍꯋꯥꯏꯁꯤꯗ ꯈꯖꯤꯛꯇꯪ꯫ ꯑꯗꯨ ꯑꯩꯅ ꯉꯔꯥꯡ ꯑꯩꯈꯣꯏ ꯃꯄꯨꯏ ꯃꯆꯥ ꯂꯪꯊꯕꯩ ꯃꯄꯨꯒꯤ, ꯑꯩꯈꯣꯏ ꯀꯐꯤꯜꯒꯤ ꯃꯈꯣꯏ ꯌꯨꯝ ꯂꯩꯔꯤꯕꯩꯗꯨꯗ ꯅꯣꯡꯗꯨ ꯅꯥꯞꯇꯪ ꯆꯨꯏꯌꯦꯕ, ꯄꯨꯝꯆꯣꯠ ꯆꯣꯠꯂꯦꯕ꯫ ꯑꯩ ꯖꯦꯀꯦꯠꯇꯨꯅ ꯄꯨꯔꯥ ꯆꯣꯠꯂꯦꯕ ꯅꯨꯡꯗꯥꯡꯗ꯫ ꯌꯥꯔꯦꯗ ꯑꯣꯖꯥ ꯍꯥꯏꯔꯤꯁꯤꯅ ꯑꯁꯤꯅ ꯀꯔꯤ ꯄꯣꯠꯅꯣ? ꯌꯥꯔꯦꯗ ꯍꯥꯏꯔꯤꯁꯦ꯫ ꯔꯣꯃꯦꯁ ꯇꯥꯡꯈꯨꯜ, ꯑꯩ ꯀꯔꯤꯝꯇ ꯐꯠꯇꯕ ꯉꯥꯡꯈꯤꯔꯣꯏ, ꯃꯌꯥꯝ ꯑꯃ ꯆꯪꯖꯜꯕꯤꯔꯛꯇꯅ ꯑꯩꯒꯤ ꯂꯥꯏꯚꯁꯤ ꯌꯦꯡꯕꯤꯔꯤ꯫ ꯑꯩ ꯃꯌꯥꯝꯕꯨ ꯁꯦꯂꯨꯠ, ꯑꯁꯂꯥꯃꯨ ꯑꯂꯩꯀꯨꯝ ꯋꯔꯍꯃꯇꯨꯜꯂꯥꯍꯤ ꯋꯕꯔꯀꯥꯇꯨ, ꯃꯌꯥꯝꯕꯨ ꯗꯥꯋꯠ ꯇꯧꯖꯔꯤ꯫ ꯑꯐꯕ ꯂꯝꯕꯤꯗ꯫ ꯑꯗꯨꯅꯤ ꯃꯌꯥꯝ ꯑꯃ ꯆꯪꯂꯛꯇꯅ ꯑꯩꯒꯤ ꯂꯥꯏꯚꯁꯤ ꯌꯦꯡꯉꯤ, ꯃꯌꯥꯝ ꯑꯃꯅ ꯁꯞꯄꯣꯔꯠ ꯇꯧꯕꯤꯔꯤ, ꯑꯜꯍꯝꯗꯨꯂꯤꯜꯂꯥ, ꯑꯜꯂꯥꯍꯒꯤ ꯂꯥꯛ ꯂꯥꯛ ꯁꯨꯀꯔꯅꯤ꯫ ꯑꯗꯨꯒ ꯑꯩꯅ ꯉꯥꯡꯈꯤꯕ ꯁꯛꯈꯤꯕ ꯃꯈꯩꯗꯣ ꯑꯗꯨ ꯄꯨꯔꯥ ꯀꯛꯄ ꯌꯥꯈꯤꯗ꯭ꯔꯕ ꯋꯥ ꯉꯥꯛꯇꯅꯤ꯫ ꯁꯦꯡꯅ ꯍꯥꯏꯕꯗ ꯀꯛꯄ ꯌꯥꯈꯤꯗ꯭ꯔꯕ ꯋꯥ ꯉꯥꯛꯇꯅꯤ, ꯑꯁꯦꯡꯕ ꯋꯥ ꯉꯥꯛꯇꯅꯤ ꯍꯥꯏꯅ ꯑꯩꯅ ꯂꯧꯖꯩꯀꯣ꯫ ꯑꯩ ꯍꯤꯁꯥꯞꯇꯅꯤ, ꯑꯩꯅ ꯎꯖꯕ꯫ ꯀꯔꯤꯒꯤꯗꯤ ꯊꯃꯣꯏꯁꯦ ꯅꯥꯀꯜ ꯑꯝꯇꯅ ꯆꯥꯎꯊꯣꯛꯑꯒ ꯌꯥꯔꯣꯏꯌꯦ, ꯅꯥꯀꯜ ꯂꯣꯏ ꯊꯃꯣꯏ ꯆꯥꯎꯊꯣꯛꯄ ꯃꯊꯧ ꯇꯥꯅꯤꯌꯦ, ꯁꯥꯟꯇꯤ ꯄꯨꯔꯛꯄꯩꯗꯃꯛꯇ꯫ ꯃꯥꯗ꯭ꯔꯩꯗꯤ ꯍꯧꯖꯤꯛ ꯐꯦꯁꯕꯨꯛꯇ ꯋꯥꯔꯤꯁꯦ ꯇꯜꯂ ꯇꯜꯂ ꯍꯧꯔꯛꯀꯦꯗ꯫ ꯀꯔꯤ ꯍꯥꯏꯗꯤ, ꯐꯦꯁꯕꯨꯛꯇ ꯍꯧꯖꯤꯛ ꯑꯩꯅ ꯀꯣꯃꯦꯟ ꯑꯃ ꯊꯦꯡꯅꯩ, ꯃꯤꯅꯤꯠ 5 ꯈꯛꯇ ꯍꯥꯏꯅ꯫ ꯑꯗꯨ ꯑꯩꯅ ꯈꯪꯅꯤꯡꯉꯤꯁꯤ, ꯃꯥꯏ ꯃꯤꯡꯗꯣ ꯂꯥꯏꯁ꯭ꯔꯝ ꯀꯩꯅꯣꯝ ꯍꯥꯏ, ꯃꯥꯏ ꯃꯤꯡꯗꯣ꯫ ꯃꯤꯅꯤꯠ 5 ꯈꯛꯇꯅꯤ ꯃꯨꯊꯠꯄ ꯀꯔꯥꯔꯁꯦ ꯃꯥꯅ ꯀꯣꯃꯦꯟꯗ ꯇꯧꯔꯤꯗꯣ꯫ ꯑꯗꯨ ꯀꯅꯥꯒꯤꯗꯃꯛꯇꯅꯣ ꯍꯥꯏꯔꯤꯁꯦ? ꯅꯍꯣꯏ ꯀꯨꯀꯤꯕꯨ ꯍꯥꯏꯔꯤꯕ꯭ꯔꯥ, ꯅꯍꯣꯏ ꯑꯇꯩ ꯀꯝꯃ꯭ꯌꯨꯅꯤꯇꯤꯕꯨ ꯍꯥꯏꯔꯤꯕ꯭ꯔꯥ? ꯑꯗꯨꯝ ꯈꯛꯇꯪ ꯑꯩ ꯈꯪꯖꯅꯤꯡꯉꯤꯀꯣ, ꯁꯦꯡꯅ ꯍꯥꯏꯕꯗ꯫ ꯏꯁꯦꯡ ꯁꯦꯡꯕꯤ ꯋꯥꯅꯤ, ꯀꯔꯤ ꯍꯥꯏꯕꯗꯤ ꯑꯩ ꯅꯨꯡꯉꯥꯏꯇꯕꯗꯣ ꯑꯗꯨ ꯈꯛꯇꯅꯤ ꯑꯩꯅ ꯐꯣꯡꯗꯣꯛꯆꯔꯤꯁꯦ꯫ ꯃꯥꯏꯗꯨꯗ ꯈꯤꯇꯪ ꯍꯦꯟꯖꯜꯂꯦ ꯍꯥꯏꯕ ꯀꯣꯃꯦꯟꯗꯣ꯫ ꯀꯔꯤꯒꯤ ꯍꯥꯏꯗꯤ ꯑꯩꯈꯣꯏꯗ ꯍꯥꯏꯕ ꯑꯣꯏꯔꯒꯅꯕꯨ ꯃꯌꯥꯝ ꯍꯤꯁꯇꯣꯔꯤ ꯑꯗꯨꯝ ꯌꯦꯡꯕꯤꯌꯨ꯫ ꯔꯁꯨꯜꯒꯤ ꯃꯇꯝꯗꯁꯨ ꯃꯤ 70ꯒ, ꯃꯥꯗ꯭ꯔꯩꯗꯤ ꯀꯨꯐꯥꯔ ꯃꯤ 300ꯒꯅꯤ ꯁꯣꯛꯅꯈ꯭ꯔꯤꯗꯣ꯫ ꯑꯗꯨꯗꯁꯨ ꯀꯨꯐꯥꯔ ꯃꯤ 300ꯗꯨ ꯃꯃꯩ ꯊꯥꯡꯒꯠꯂꯦ ꯆꯦꯜꯈ꯭ꯔꯤꯕꯅꯤ꯫ ꯁꯦꯡꯅ ꯍꯥꯏꯕꯗ ꯃꯛꯀꯥꯒꯤ ꯃꯨꯁ꯭ꯔꯤꯛ ꯃꯈꯩꯗꯣ ꯃꯤ 70ꯒ, ꯑꯗꯨꯗꯩꯗꯤ ꯃꯤ 300ꯒ, ꯃꯊꯪꯒꯤꯗꯁꯨ ꯃꯤ ꯀꯌꯥꯅꯣꯝ ꯑꯃꯒ, ꯃꯥꯗ꯭ꯔꯩꯗꯤ ꯃꯤ ꯂꯤꯁꯤꯡ ꯂꯤꯁꯤꯡꯒ ꯑꯗꯨꯝ ꯇꯧꯅꯔꯦꯒ ꯑꯩꯈꯣꯏꯁꯦ ꯍꯧꯔꯛꯈꯤꯕꯅꯤ꯫ ꯁꯦꯡꯅ ꯍꯥꯏꯕꯗ ꯑꯗꯨ ꯈꯛꯇꯅꯤꯗ꯫ ꯑꯗꯨ ꯌꯥꯝ ꯐꯖꯩ, ꯍꯧꯖꯤꯛ ꯌꯥꯝ ꯁꯥꯊꯤꯅ ꯁꯥꯟꯇꯤ ꯂꯥꯛꯏ ꯍꯥꯏꯔꯤꯁꯦ꯫ ꯁꯤ ꯂꯣꯏꯅꯃꯛꯅ ꯁꯞꯄꯣꯔꯠ ꯇꯧꯒꯅꯤꯕꯅꯤ꯫ ꯑꯩꯈꯣꯏ ꯄꯥꯉꯜ ꯏꯆꯤꯟ ꯏꯅꯥꯎꯁꯨ, ꯃꯩꯇꯩ ꯏꯆꯤꯟ ꯏꯅꯥꯎꯁꯨ, ꯂꯤꯗꯔ ꯑꯣꯏꯔꯕ, ꯃꯗꯩꯗꯤ ꯂꯥꯏꯔꯤꯛ ꯂꯥꯏꯁꯨ ꯍꯩꯔꯕ ꯑꯍꯜ ꯂꯃꯟ ꯃꯈꯩꯅ, ꯑꯍꯜ ꯂꯃꯟꯒꯤ ꯇꯨꯡ ꯏꯜꯕꯁꯤ ꯌꯥꯝꯅ ꯗꯔꯀꯥꯔꯅꯤ꯫ ꯃꯈꯣꯏꯒꯤ ꯋꯥꯗ ꯆꯠꯄꯁꯦ꯫ ꯃꯈꯣꯏ ꯃꯈꯩꯅ ꯐꯝꯂꯦꯒ ꯐꯖꯅ ꯍꯥꯏꯅꯗꯅ AT ꯑꯃꯁꯨꯡ ꯑꯩꯈꯣꯏꯒꯤ ꯃꯅꯤꯄꯨꯔꯒꯤ ꯃꯩꯇꯩ ꯄꯥꯉꯜ ꯃꯨꯁꯂꯤꯝꯒꯤ ꯑꯣꯔꯒꯅꯥꯏꯖꯦꯁꯟꯒꯤ ꯂꯤꯗꯔ ꯃꯈꯩꯒ, ꯋꯥꯂꯦꯀꯨꯝ ꯑꯁꯂꯥꯝ, ꯁꯂꯥꯇꯨꯔ M, ꯃꯈꯣꯏ ꯃꯈꯩꯁꯤꯒ ꯀꯩꯅꯣꯝ ꯇꯧꯅꯔꯣꯏ ꯍꯥꯏꯕꯁꯦ, ꯋꯥꯁꯦ ꯏꯪꯊꯔꯣꯏ ꯍꯥꯏꯕꯁꯦ, ꯐꯖꯅ ꯑꯐꯕꯗ ꯊꯝꯃꯣꯏ ꯍꯥꯏꯕꯁꯦ, ꯁꯤ ꯌꯥꯝ ꯊꯥꯒꯠꯅꯤꯡꯉꯥꯏ ꯋꯥꯅꯤ꯫ ꯑꯁ, ꯅꯍꯤꯗꯤ ꯄꯥꯔꯀꯤꯡꯁꯤꯗꯤ ꯅꯍꯤꯗꯤ ꯄꯨꯔꯥ ꯀꯨꯝꯍꯩ ꯇꯥꯔꯝꯂꯦ ꯑꯗꯣ꯫ ꯄꯥꯔꯀꯤꯡꯗꯅꯤ ꯉꯥꯏꯈ꯭ꯔꯦ꯫ ꯍꯤꯞꯇꯣꯛꯑꯁꯤꯔ ꯀꯩꯅꯣ ꯈꯪꯗꯦ ꯄꯥꯔꯀꯤꯡꯁꯤꯗ꯫ ꯅꯨꯃꯤꯠ ꯆꯨ ꯐꯪꯗ꯭ꯔꯤꯕꯅꯤ ꯁꯤ ꯃꯐꯝꯁꯤꯗ꯫ ꯂꯣꯏꯅ ꯌꯦꯡꯉꯨ, ꯁꯤ ꯄꯥꯔꯀꯤꯡ ꯁꯤꯕꯨ ꯍꯥꯠꯇꯣꯛꯅꯤꯡꯗ꯭ꯔꯦ ꯌꯦꯡꯉꯨ꯫ ꯁꯤꯕꯨ ꯀꯔꯤ ꯃꯑꯣꯡꯗꯅꯣ ꯃꯈꯣꯏꯅ ꯒꯥꯔꯤ ꯊꯥꯡꯅꯔꯝꯃꯤꯁꯦ? ꯑꯩꯁꯨ ꯆꯪꯕ ꯌꯥꯗ, ꯃꯤꯁꯨ ꯆꯪꯕ ꯌꯥꯗ꯫ ꯑꯣꯟꯊꯣꯛꯅ ꯎꯁꯤꯠ ꯊꯑꯣꯏꯗ ꯃꯩ ꯄꯥꯔꯀꯤꯡꯁꯤ ꯊꯝꯂꯝꯈ꯭ꯔꯦꯗ꯫ ꯁꯤ JCB ꯑꯃ ꯄꯨꯔꯛꯂꯒ ꯂꯣꯏ ꯀꯣꯠꯂꯦ ꯀꯣꯠꯂꯦ ꯂꯪꯈꯤꯕ ꯁꯤꯒꯨꯝꯕ ꯃꯈꯩꯁꯤꯗꯤ꯫ ꯈꯣꯡꯒꯗꯕꯩ ꯉꯥꯏꯗꯅ ꯂꯩꯈ꯭ꯔꯦ ꯑꯃꯁꯤꯅ, ꯁꯦꯟꯁꯔꯁꯤꯅ꯫ ꯅꯝꯖꯜꯈꯤꯒꯦꯁꯦ, ꯍꯥꯡꯕ ꯌꯥꯕ ꯌꯥꯗꯕꯗꯨꯗ ꯊꯝꯈ꯭ꯔꯣꯁꯦ, ꯇꯨꯡꯗ ꯆꯦꯞꯇꯅ ꯑꯣꯏꯔꯁꯨ ꯊꯣꯛꯂꯒꯦ꯫ ꯑꯗꯣ ꯍꯧꯖꯤꯛ ꯂꯩꯔꯤ, ꯃꯤꯑꯣꯏ ꯈꯔ ꯂꯩꯔꯤ, ꯏꯆꯤꯟ ꯏꯅꯥꯎꯁꯤꯡ ꯑꯁꯤ ꯌꯥꯝꯅ ꯊꯤꯒꯠꯄꯤꯌꯨ꯫ ꯑꯩꯈꯣꯏꯒꯤ ꯄꯥꯉꯜ ꯏꯆꯤꯟ ꯏꯅꯥꯎꯁꯤꯡꯗꯁꯨ ꯁꯦꯡꯅ ꯍꯥꯏꯕꯗ ꯅꯍꯤꯗꯤ ꯑꯃ ꯈꯥꯔꯣꯏꯗꯅꯤꯝꯅꯤ꯫ ꯅꯍꯤ ꯑꯩꯅ ꯂꯥꯏꯚ ꯊꯣꯛꯂꯛꯏꯁꯦ ꯑꯩ ꯈꯥꯛꯄꯒꯤ ꯅꯠꯇꯦ, ꯑꯩꯅ ꯊꯣꯛꯂꯛꯏꯁꯦ ꯁꯦꯡꯅ ꯁꯦꯡꯅ ꯍꯥꯏꯗꯣꯔꯤꯕꯅꯤ꯫ ꯐꯖꯅ ꯃꯣꯕꯥꯏꯜꯁꯤ ꯄꯥꯏꯈꯤꯒꯦ꯫ ꯄꯥꯉꯜ ꯏꯆꯤꯟ ꯏꯅꯥꯎꯁꯤꯡꯗꯁꯨ, ꯑꯗꯨꯗꯒꯤ ꯑꯩꯈꯣꯏꯒꯤ ꯃꯩꯇꯩ ꯏꯆꯤꯟ ꯏꯅꯥꯎꯁꯤꯡꯗꯁꯨ ꯌꯥꯝ ꯁꯥꯊꯤꯅ ꯂꯩꯔꯤ꯫ ꯁꯣꯁꯤꯌꯦꯜ ꯃꯤꯗꯤꯌꯥꯗ ꯍꯧꯖꯤꯛ ꯌꯥꯝ ꯁꯥꯊꯤ ꯁꯥꯊꯤꯅ ꯉꯥꯡꯕ ꯑꯁꯤ ꯃꯈꯩꯁꯤꯁꯨ ꯑꯃꯨꯛꯇꯪ ꯊꯤꯒꯠꯄꯤꯔꯒ, ꯌꯥꯝ ꯁꯥꯊꯤꯅ ꯍꯥꯏꯕꯗꯨ ꯌꯥꯝ ꯁꯥꯊꯤꯅ ꯅꯨꯡꯉꯥꯏ ꯅꯨꯡꯉꯥꯏꯇꯅꯅꯤ ꯍꯥꯏꯔꯤꯁꯦ, ꯁꯦꯡꯅ ꯍꯥꯏꯕꯗ꯫ ꯑꯗꯣ ꯑꯃꯨꯛꯇꯪ ꯃꯈꯣꯏ ꯃꯍꯩꯁꯤꯕꯨꯁꯨ ꯊꯤꯒꯠꯄꯤꯔꯒ, ꯃꯈꯣꯏ ꯃꯍꯩꯁꯤꯒꯤ ꯑꯦꯀꯥꯎꯟꯁꯦ ꯑꯃꯨꯛꯇꯪ ꯊꯤꯗꯣꯛꯄꯤꯔꯒ, ꯃꯈꯣꯏ ꯃꯍꯩꯁꯤꯕꯨ ꯑꯃꯨꯛꯇꯪ ꯆꯩꯔꯥꯛ ꯄꯤꯕꯤꯔꯒꯗꯤ, ꯃꯗꯨꯗꯩꯗꯤ ꯍꯧꯈꯤꯕ ꯚꯤꯗꯤꯑꯣꯗꯨꯁꯨ ꯑꯗꯨꯝ, ꯑꯗꯨꯁꯨ ꯑꯩꯈꯣꯏꯒꯤ ꯑꯃꯨꯛꯀ ꯔꯤꯃꯦꯛ ꯇꯧꯔꯒ ꯁꯦꯝꯖꯤꯜ ꯈꯣꯠꯆꯤꯜꯂꯒ ꯌꯥꯝ ꯁꯥꯊꯤ ꯁꯥꯊꯤꯅ ꯑꯩꯈꯣꯏꯒꯤ ꯀꯩꯅꯣꯝꯁꯦ ꯇꯧꯔꯛ ꯌꯥꯕꯅꯦ꯫ ꯑꯗꯨ ꯌꯥꯝ ꯅꯨꯡꯉꯥꯏꯇꯕ ꯋꯥꯐꯝꯅꯤ, ꯁꯦꯡꯅ ꯍꯥꯏꯕꯗ꯫ ꯑꯗꯨꯒꯨꯝꯕꯗꯨ ꯇꯧꯔꯣꯏꯗꯅꯤ꯫ ꯏꯪꯈꯤꯕ ꯍꯧꯈꯤꯕ ꯄꯣꯠꯇꯨ ꯑꯃꯨꯛꯀ ꯈꯣꯠꯄ ꯍꯟꯗꯥꯕ꯫ ꯁꯦꯡꯅ ꯍꯥꯏꯕꯗ ꯍꯧꯖꯤꯛ ꯑꯐꯕ ꯄꯨꯔꯛꯇꯅ ꯁꯥꯟꯇꯤꯗ ꯂꯩꯅꯔꯦ ꯍꯥꯏ꯫ ꯑꯁꯤꯗ ꯍꯦꯟꯅ ꯍꯔꯥꯎꯅꯤꯡꯉꯥꯏ ꯀꯔꯤ ꯄꯣꯠ ꯂꯩꯔꯤ ꯍꯥꯏꯔꯣ? ꯐꯖꯕ ꯋꯥꯐꯝꯅꯤ ꯑꯗꯨ ꯍꯧꯖꯤꯛꯀꯤ ꯍꯦꯝꯗꯝ ꯕꯤꯟ ꯏꯇꯥꯎꯅ ꯍꯥꯏꯔꯤꯁꯦ, ꯃꯗꯨ ꯖꯣꯕꯁꯤ ꯑꯩꯈꯣꯏꯅ ꯄꯤꯕ ꯉꯝꯂꯣꯏꯗ꯫ ꯖꯣꯕꯁꯤꯒꯤ ꯂꯥꯏꯟ ꯑꯃ ꯇꯧꯕꯤꯕꯗꯣ ꯑꯗꯨꯐꯥꯎ ꯑꯩꯈꯣꯏ ꯉꯝꯒꯅꯤ꯫ ꯁꯦꯡꯅ ꯍꯥꯏꯕꯗ ꯂꯥꯏꯟ ꯑꯃ ꯍꯥꯏꯕꯗꯤ ꯋꯥꯔꯤ ꯑꯃꯅ ꯍꯥꯏꯔꯕ ꯍꯧꯖꯤꯛ ꯁꯥꯎꯗꯤ ꯑꯔꯕꯇ ꯂꯥꯛꯀꯦꯔꯥ, ꯅꯈꯣꯏ ꯗꯨꯕꯥꯏꯗ ꯂꯥꯛꯀꯦꯔꯥ, ꯑꯩꯈꯣꯏꯅ ꯁꯥꯡꯅ ꯂꯩꯔꯕꯅꯤꯅ ꯁꯤꯗ ꯀꯔꯤ ꯃꯑꯣꯡꯗꯅꯣ ꯍꯥꯏꯕꯗ ꯌꯥꯝꯅ ꯌꯦꯡꯅ ꯊꯤꯅ ꯍꯧꯖꯤꯛꯁꯤ ꯆꯪꯂꯛꯄ ꯃꯊꯧ ꯇꯥꯏꯌꯦꯕ, ꯒꯜꯐꯁꯤꯗ ꯂꯥꯛꯄꯩꯗꯃꯛꯇꯅꯦ꯫ ꯀꯔꯤꯒꯤ ꯍꯥꯏꯕꯗꯤ ꯄꯨꯡ 4 ꯌꯧꯈ꯭ꯔꯦ, ꯄꯨꯡ 4 ꯌꯧꯈ꯭ꯔꯦ, ꯑꯣ ꯑꯜꯂꯥ, ꯄꯨꯡ 4 ꯌꯧꯔꯦ꯫ ꯑꯗꯨ ꯌꯥꯝ ꯁꯥꯊꯤꯅ ꯀꯔꯤꯒꯤ ꯍꯥꯏꯕꯗꯤ ꯍꯧꯖꯤꯛ ꯍꯧꯖꯤꯛꯇ ꯔꯟꯅꯤꯡ ꯇꯥꯏꯝꯁꯤꯗ ꯃꯤꯑꯣꯏ ꯑꯍꯨꯝ ꯃꯔꯤ ꯐꯥꯁꯤꯗꯅ ꯂꯩꯌꯦꯕ꯫ ꯑꯗꯨ ꯀꯔꯤ ꯃꯑꯣꯡꯗ ꯐꯥꯁꯤꯈ꯭ꯔꯕꯅꯣ ꯍꯥꯏꯕꯗ, ꯂꯥꯛꯇ꯭ꯔꯤꯉꯩꯗ ꯁꯣꯝꯗ ꯂꯩꯕ ꯃꯤꯑꯣꯏ ꯃꯈꯩꯒ ꯀꯣꯟꯇꯦꯛ ꯇꯧꯍꯧꯗꯕ, ꯐꯂꯥꯅꯥ ꯀꯝꯄꯅꯤꯗꯣ ꯀꯝ ꯇꯧꯏ, ꯐꯂꯥꯅꯥ ꯑꯗꯨꯒꯨꯝꯕ ꯀꯩꯅꯣꯝꯗꯣ ꯀꯝ ꯇꯧꯏ, ꯋꯥꯔꯛꯁꯣꯞꯇꯣ ꯀꯝ ꯇꯧꯏ ꯍꯥꯏꯅ ꯊꯤꯍꯧꯗꯕ꯫ ꯊꯤꯍꯧꯗꯕꯗꯨꯅ ꯁꯤꯗ ꯂꯥꯛꯂꯒ, ꯂꯥꯛꯄꯅꯕꯨ ꯃꯁꯥꯅ ꯖꯣꯕꯇꯅꯤ ꯍꯥꯏꯅ ꯂꯥꯛꯂꯦ, ꯑꯗꯨꯒ ꯑꯂꯣꯏꯕꯗ ꯂꯦꯕꯔ ꯊꯕꯛ ꯁꯨꯍꯜꯂꯦ꯫ ꯂꯦꯕꯔ ꯊꯕꯛ ꯃꯥꯅꯦ, ꯁꯣꯔꯣꯛ ꯁꯦꯝꯍꯜꯕ, ꯑꯗꯩꯗꯤ ꯍꯥꯕꯨ ꯇꯨꯕꯨ ꯁꯦꯡꯍꯜꯕ, ꯑꯗꯩꯗꯤ ꯁꯨꯗ꯭ꯔꯦ꯫ ꯑꯗꯨꯅ ꯍꯧꯖꯤꯛ ꯃꯈꯣꯏ ꯃꯈꯩꯗꯣ ꯍꯧꯖꯤꯛ ꯕꯣꯔꯇꯃꯥꯟꯗ ꯐꯝꯗꯨꯅ ꯂꯩꯌꯦꯕ ꯁꯥꯎꯗꯤ ꯑꯔꯕꯇ꯫ ꯑꯗꯨ ꯑꯩꯈꯣꯏ ꯃꯈꯩꯅ ꯊꯥꯛꯏꯕꯅꯦꯕ ꯃꯈꯣꯏ ꯃꯈꯩꯕꯨ꯫ ꯊꯥꯛꯄ ꯍꯥꯏꯕꯗꯤ ꯄꯤꯖꯕꯗꯤ ꯃꯄꯨ ꯃꯍꯥꯛꯅꯅꯤ, ꯈꯪꯉꯤꯕ꯭ꯔꯥꯅꯦ? ꯑꯩꯈꯣꯏ ꯃꯈꯩꯅ ꯑꯗꯨꯝ ꯃꯇꯦꯡ ꯇꯧꯕꯤꯕ, ꯑꯗꯨꯒ ꯑꯗꯨꯝ ꯄꯤꯖ ꯄꯤꯊꯛ ꯇꯧꯗꯅꯅꯦ, ꯑꯗꯨꯒ ꯃꯈꯣꯏꯕꯨ ꯑꯗꯨꯝ ꯊꯝꯃꯤꯕꯅꯦꯕ꯫ ꯑꯗꯨꯒ ꯃꯈꯣꯏꯒꯤ ꯊꯥ 3-4ꯗꯨ ꯁꯨꯍꯜꯂꯒ ꯑꯗꯨꯒ ꯌꯨꯝ ꯍꯜꯍꯟꯈꯤꯗꯧꯔꯤꯕꯅꯤ꯫ ꯑꯗꯨ ꯁꯔꯥ ꯎꯄꯥꯏ ꯂꯩꯇꯦ꯫ ꯑꯗꯨ ꯍꯪꯂꯝꯕ ꯈꯣꯠꯂꯝꯕ ꯇꯥꯔꯒꯗꯤ ꯃꯈꯣꯏꯅ ꯍꯧꯖꯤꯛ ꯋꯥꯔꯤꯗꯣ ꯋꯥꯔꯣꯏ ꯍꯥꯏꯕ꯫ ꯑꯗꯨ ꯈꯛꯇꯅꯤ ꯑꯩꯈꯣꯏꯅ ꯅꯝꯖꯔꯤꯁꯦ꯫ ꯀꯔꯤꯒꯤ ꯍꯥꯏꯗꯤ ꯍꯧꯖꯤꯛ ꯖꯦꯁꯥꯃꯤ ꯂꯥꯛꯀꯦ ꯍꯥꯏꯔꯁꯨ ꯑꯃꯨꯛꯇꯪ ꯍꯪꯕꯤꯔꯝꯃꯣ, "ꯑꯦ ꯏꯇꯥꯎ ꯅꯁꯤꯔ ꯚꯥꯏ, ꯁꯤꯒꯨꯝꯕ ꯀꯝꯄꯅꯤꯗꯣ ꯀꯝ ꯇꯧꯏ, ꯃꯇꯝ ꯆꯥꯅ ꯇꯣꯂꯣꯞ ꯄꯤꯊꯣꯛꯄꯤꯕ꯭ꯔꯥ? ꯅꯈꯣꯏ ꯀꯔꯤ ꯀꯔꯤ ꯔꯨꯜꯅꯣ ꯃꯈꯣꯏꯒꯤꯗꯣ?" ꯑꯗꯨꯝ ꯑꯩꯈꯣꯏ ꯆꯠꯇꯅ ꯑꯩꯈꯣꯏꯅ ꯍꯪꯉꯨꯕ ꯌꯥꯏꯕ꯫ ꯆꯠꯇꯅ ꯃꯈꯣꯏꯒꯤ ꯀꯝꯄꯅꯤꯗꯨꯗ ꯁꯨꯕ ꯑꯃ, ꯃꯈꯣꯏ ꯀꯝꯄꯅꯤ ꯃꯃꯥꯡꯗꯨꯗ ꯉꯥꯏꯍꯥꯛꯇꯪ ꯂꯦꯞꯇꯅ ꯂꯩꯔꯗꯤ ꯃꯈꯣꯏ ꯀꯝꯄꯅꯤꯗꯩ ꯃꯤ ꯃꯌꯥꯝ ꯊꯣꯛꯂꯛꯄꯗꯣ, ꯑꯗꯨꯗ ꯍꯪꯗꯅ ꯈꯣꯠꯇꯅ ꯀꯩꯅꯣꯝ ꯇꯧꯔꯒꯅꯦ, ꯂꯣꯏꯅ ꯌꯥꯏꯕ, ꯊꯤꯗꯅ ꯈꯣꯠꯇꯅ ꯀꯩꯅꯣꯝ ꯇꯧꯕ꯫ ꯇꯧꯔꯤꯁꯦ ꯌꯦꯡꯉꯨ, ꯇꯧꯔꯤꯁꯦ ꯌꯦꯡꯉꯨ꯫ ꯑꯩ ꯁꯤꯒꯨꯝꯕꯁꯦ ꯌꯥꯝ ꯊꯦꯡꯅꯒꯜꯂꯤꯅꯦ꯫ ꯑꯩ ꯑꯣꯏꯗ ꯄꯥꯗꯕꯁꯦ ꯌꯥꯝ ꯊꯦꯡꯅꯒꯜꯂꯦꯕ꯫ ꯍꯦ ꯗꯣꯁꯥ, ꯑꯩ ꯃꯤꯠꯁꯤꯅꯅꯦ ꯑꯗꯨꯝꯅꯦ ꯎꯍꯜꯂꯤꯅꯦꯍꯦ ꯗꯨꯅꯤꯌꯥꯁꯦ, ꯃꯑꯣꯡ ꯃꯑꯣꯡꯒꯤ ꯊꯕꯛꯁꯦ ꯎꯍꯜꯂꯤꯅꯦ, ꯌꯥ ꯑꯜꯂꯥ꯫ ꯑꯣꯏꯔꯦꯗ, ꯎꯔꯔꯣꯏꯒꯦꯗ꯫ ꯕ꯭ꯔꯣ, ꯂꯩꯕꯥꯛ ꯏꯔꯥꯡ ꯊꯣꯛꯂꯤꯕ ꯄꯥꯝꯕ, ꯃꯔꯤꯜꯅ ꯇꯨꯠ ꯂꯥꯎꯕ, ꯁꯦꯡꯗꯣꯛꯄ, ꯏꯀꯥꯏꯕ ꯈꯪꯗꯕ, ꯍꯤꯔꯣ ꯁꯥꯕ, ꯖꯤꯔꯣ ꯑꯣꯏꯕ ꯃꯤ ꯃꯈꯜ ꯈꯔ ꯂꯩꯔꯦ꯫ ꯃꯈꯣꯏꯁꯦ ꯂꯥꯜꯂꯦ꯫ ꯁꯥꯎꯒꯅꯨ, ꯁꯥꯎꯒꯅꯨ, ꯕꯤꯜꯀꯤꯁ, ꯁꯥꯎꯕ ꯌꯥꯗꯦ, ꯁꯥꯎꯕ ꯌꯥꯗꯦ, ꯁꯥꯟꯇꯤ ꯄꯨꯔꯛꯂꯦ ꯍꯥꯏꯔꯤꯁꯦ꯫ ꯁꯤꯗꯩ ꯍꯦꯟꯅ ꯑꯩꯈꯣꯏꯒꯤ ꯂꯈꯥ ꯃꯥꯔꯁꯨ ꯁꯤꯅꯤꯌꯔ ꯍꯥꯏꯔꯤꯁꯦ ꯁꯤꯅꯤꯌꯔꯅꯤ꯫ ꯃꯈꯣꯏꯅ ꯑꯩꯈꯣꯏꯗꯒꯤ ꯌꯥꯝꯅ ꯍꯦꯜꯂꯤꯕꯅꯤ ꯗꯨꯅꯤꯌꯥ ꯎꯔꯛꯄ ꯍꯥꯏꯔꯤꯁꯦ꯫ ꯑꯍꯜ ꯂꯃꯟ ꯍꯥꯏꯔꯤꯁꯦ, ꯃꯀꯣꯛ ꯆꯤꯡꯕ ꯍꯥꯏꯔꯤꯁꯦ꯫ ꯃꯉꯣꯟꯗꯁꯨ ꯑꯜꯂꯥꯅ ꯍꯤꯛꯃꯠ ꯑꯃ ꯄꯤꯔꯤꯕꯅꯤ, ꯈꯪꯉꯤꯕ꯭ꯔꯥꯅꯦ? ꯄꯋꯥꯔ ꯑꯃ ꯃꯉꯣꯟꯗꯁꯨ ꯄꯤꯔꯤꯕꯅꯤ꯫ ꯑꯗꯨꯅꯕꯨ ꯃꯥ ꯃꯌꯥꯝꯒꯤ ꯂꯤꯗꯔ ꯑꯣꯏꯕ ꯉꯝꯃꯤꯕꯅꯤ꯫ ꯁꯦꯡꯅ ꯍꯥꯏꯕꯗ, ꯈꯪꯉꯤꯕ꯭ꯔꯥꯅꯦ? ꯃꯌꯥꯝꯒꯤ ꯂꯤꯗꯔ ꯑꯣꯏꯕ ꯀꯔꯥ ꯍꯥꯏꯁꯤ ꯍꯦꯛꯇ ꯉꯝꯕ ꯅꯠꯇꯦ꯫ ꯃꯥꯗ꯭ꯔꯗꯤ ꯑꯥꯂꯤꯝ ꯑꯣꯏꯕ, ꯃꯥꯗ꯭ꯔꯗꯤ ꯍꯥꯐꯤꯖ ꯑꯣꯏꯕ ꯀꯔꯥ ꯍꯥꯏꯁꯦ ꯑꯩꯈꯣꯏ ꯅꯈꯣꯏꯅ ꯍꯦꯛꯇ ꯉꯝꯕ ꯅꯠꯇꯦ, ꯈꯪꯉꯤꯕ꯭ꯔꯥꯅꯦ? ꯑꯜꯂꯥꯒꯤ ꯔꯍꯃꯠ, ꯃꯗꯨꯒꯤ ꯃꯊꯪꯗ ꯑꯜꯂꯥꯒꯤ, ꯃꯈꯣꯏ ꯃꯊꯛꯇ ꯑꯜꯂꯥꯒꯤ ꯈꯨꯠ ꯂꯩꯌꯦꯕ꯫ ꯑꯗꯨꯅꯕꯨ ꯃꯈꯣꯏ ꯃꯌꯥꯝꯅ ꯌꯥꯔꯤꯕꯅꯤ, ꯃꯌꯥꯝꯒꯤ ꯂꯤꯗꯔ ꯑꯣꯏꯔꯤꯕꯅꯤ, ꯑꯗꯨꯒ ꯑꯥꯂꯤꯝ ꯑꯣꯏꯔꯤꯕꯅꯤ, ꯑꯗꯨꯒꯤ ꯃꯇꯨꯡꯗ ꯍꯥꯐꯤꯖ ꯑꯣꯏꯔꯤꯕꯅꯤ꯫ ꯑꯗꯨꯅ ꯃꯈꯣꯏꯅ ꯍꯥꯏꯕꯗꯣ, ꯑꯗꯨꯗꯤ ꯑꯩꯈꯣꯏꯁꯨ ꯈꯖꯤꯛꯇꯪ ꯏꯟꯁꯥꯕ꯫ ꯃꯗꯨꯒ ꯍꯧꯖꯤꯛ ꯍꯥꯏꯅꯤꯡꯕ ꯋꯥ ꯑꯃꯈꯛꯇꯪ ꯍꯥꯏꯕꯨ, ꯇꯨꯡꯅꯥꯎ ꯁꯤꯕꯨꯗꯤ ꯐꯈ꯭ꯔꯦ, ꯖꯣ ꯑꯣꯏꯕ ꯑꯣꯏꯈ꯭ꯔꯦ꯫ ꯇꯨꯡꯅꯥꯎꯁꯨ ꯊꯣꯛꯂꯛꯇꯅꯕ, ꯈꯪꯉꯤꯕ꯭ꯔꯥꯅꯦ? ꯑꯗꯨꯒ ꯍꯧꯖꯤꯛ ꯀꯣꯃꯦꯟ ꯑꯃ ꯑꯃ ꯇꯧꯔꯤꯁꯤꯁꯨ, ꯁꯤꯁꯨ ꯑꯝꯇꯪ ꯊꯤꯡꯒꯠꯄꯤꯅꯕ꯫ ꯑꯗꯨꯒ ꯏꯝꯄꯣꯔꯇꯦꯟ ꯑꯣꯏꯕ ꯋꯥ ꯑꯃꯈꯛꯇꯪ, ꯑꯗꯨꯝ ꯑꯩꯈꯣꯏꯒꯤ ꯃꯤꯡꯗ ꯑꯗꯨꯝ ꯈꯠꯅꯧ ꯆꯩꯅꯧ ꯕꯦꯔꯥ ꯂꯩꯇꯦ, ꯈꯪꯉꯤꯕ꯭ꯔꯥꯅꯦ? ꯃꯤꯡꯗ ꯈꯠꯅ ꯆꯩꯅꯧ ꯕꯦꯔꯥ ꯂꯩꯇꯦ꯫ ꯋꯥꯔꯤ ꯑꯃꯅꯦ ꯍꯥꯏꯕ, ꯅꯁꯤꯔꯒ ꯕꯨꯡꯉꯣꯒ ꯐꯨꯅꯩ, ꯑꯗꯩꯗꯤ ꯀꯩꯅꯣꯝꯒ ꯑꯩꯈꯣꯏꯒꯤ ꯋꯥꯔꯤ ꯑꯃꯅꯦ ꯍꯥꯏꯔꯒ ꯑꯗꯨꯝ ꯃꯤꯡꯗ ꯈꯠꯅꯕꯗꯣ꯫ ꯑꯁꯤꯗ ꯑꯩꯈꯣꯏꯒꯤ ꯔꯤꯂꯤꯖꯟ ꯆꯤꯡꯖꯟꯗꯅ, ꯏꯁꯂꯥꯝ ꯆꯤꯡꯖꯟꯗꯅ ꯑꯃ ꯆꯤꯡꯖꯟꯕꯁꯦ ꯁꯤ ꯑꯃꯨꯛꯐꯥꯎ ꯇꯧꯒꯅꯨ꯫ ꯑꯗꯨꯒ ꯏꯁꯂꯥꯝꯅꯁꯨ ꯑꯇꯩ ꯙꯔꯃꯒꯤ ꯆꯤꯡꯖꯟꯗꯅ ꯇꯧꯕꯁꯦ ꯁꯤꯁꯨ ꯇꯧꯕꯤꯒꯅꯨ꯫ ꯁꯤ ꯈꯛꯇꯅꯤ꯫ ꯑꯗꯨꯝ ꯑꯩꯈꯣꯏꯒꯤ ꯀꯩꯅꯣꯝꯗ ꯐꯨꯅꯧ ꯆꯩꯅꯧ ꯕꯦꯔꯥ ꯂꯩꯇꯥꯕ, ꯃꯃꯥꯏ ꯃꯃꯤꯠ ꯊꯨꯒꯥꯏꯅꯧ ꯕꯦꯔꯥ ꯂꯩꯇꯥꯕ, ꯈꯪꯉꯤꯕ꯭ꯔꯥ? ꯑꯗꯨꯒ ꯑꯩꯈꯣꯏꯒꯤ ꯖꯥꯠ ꯆꯤꯡꯖꯜꯕ, ꯑꯗꯩꯗꯤ ꯁꯥꯒꯩ ꯆꯤꯡꯖꯜꯕ, ꯑꯗꯩꯗꯤ ꯔꯤꯂꯤꯖꯟ ꯆꯤꯡꯖꯜꯕ, ꯑꯗꯩꯗꯤ ꯙꯔꯃ ꯆꯤꯡꯖꯜꯕ, ꯁꯤ ꯊꯕꯛꯁꯦ ꯁꯤ ꯇꯧꯔꯣꯏꯗꯅꯤꯝꯅꯥꯕ꯫ ꯁꯤꯗꯒꯤ ꯅꯥꯕ ꯂꯣꯏꯅꯃꯛ ꯕꯦꯔꯥ ꯊꯥꯡꯉꯤꯁꯦ꯫ ꯍꯧꯖꯤꯛꯅꯕꯨ ꯀꯝ ꯇꯧꯔꯦ ꯍꯥꯏꯕꯗ, ꯖꯦꯁꯥꯝꯗ ꯇꯧꯅꯍꯧꯕꯒ, ꯋꯥꯔꯤ ꯑꯃꯅ ꯍꯥꯏꯔꯕ, ꯑꯩꯒ ꯖꯦꯁꯥꯝꯒ ꯐꯨꯅꯔꯕ ꯍꯥꯏꯅꯕ, ꯋꯥꯔꯤ ꯑꯃꯅ ꯍꯥꯏꯔꯕ, ꯑꯩ ꯀꯩꯅꯣꯝꯒ, ꯍꯤꯟꯗꯨꯒ ꯃꯨꯁꯂꯤꯝꯒ ꯐꯨꯅꯍꯧꯔꯦ ꯍꯥꯏꯅ, ꯃꯩꯇꯩꯒ ꯄꯥꯡꯒꯜꯒ ꯐꯨꯅꯍꯧꯔꯦ ꯍꯥꯏꯅ, ꯑꯗꯨꯒꯤ ꯊꯕꯛꯇꯣ ꯇꯧꯔꯣꯏ ꯆꯥꯕ꯫ ꯑꯗꯨꯗꯩ ꯅꯥꯕ ꯂꯣꯏꯅꯃꯛ ꯀꯩꯅꯣꯝ ꯇꯧꯒꯗꯧꯔꯤꯁꯦ꯫ ꯑꯗꯨ ꯅꯠꯇꯕꯤꯗ ꯑꯗꯨꯝ ꯀꯩꯅꯣꯝ ꯇꯧꯕ ꯅꯠꯇꯦ꯫ ꯑꯗꯨ ꯐꯥꯎꯕ ꯐꯨꯅꯕꯗꯨ ꯐꯥꯎ ꯐꯨꯅꯗꯕꯗꯨꯅ ꯐꯩ ꯍꯧꯖꯤꯛꯀꯤ ꯖꯃꯥꯅꯥꯗ꯫ ꯑꯗꯨ ꯁꯤꯗ ꯃꯌꯥꯝ ꯑꯃꯁꯨ ꯂꯩ, ꯑꯩꯈꯣꯏꯒꯤ ꯌꯨꯇꯨꯕꯔ ꯑꯗꯩꯗꯤ ꯐꯦꯁꯕꯨꯛꯇ ꯌꯥꯝꯅ ꯀꯩꯅꯣꯝ ꯇꯧꯔꯕ ꯀꯩꯅꯣꯝ ꯈꯔ, ꯃꯈꯣꯏ ꯃꯈꯩꯁꯤꯅ ꯍꯧꯖꯤꯛ ꯀꯝ ꯇꯧꯔꯦ ꯍꯥꯏꯕꯗ, ꯑꯩꯅ ꯌꯦꯡꯉꯤ, ꯑꯩꯒꯤ ꯄꯨꯔꯥ ꯃꯥꯏꯀꯩ ꯃꯔꯤꯗ, ꯃꯣꯕꯥꯏꯜꯗ, ꯃꯥꯗ꯭ꯔꯩꯗꯤ ꯂꯦꯞꯇꯣꯞꯇ, ꯑꯃ ꯑꯃꯗ ꯑꯩ ꯃꯥꯏꯀꯩ ꯃꯔꯤꯗ ꯀꯥꯡꯊꯣꯛ ꯀꯥꯡꯊꯣꯛꯇꯅ ꯑꯩꯈꯣꯏ ꯁꯣꯁꯤꯌꯦꯜ ꯃꯤꯗꯤꯌꯥꯁꯦ ꯊꯝ ꯌꯥꯕꯅꯦ, ꯂꯧꯔꯥꯡ ꯍꯧꯖꯤꯛ ꯗ꯭ꯌꯨꯇꯤ ꯂꯣꯏꯊꯔꯛꯄ ꯃꯇꯝꯁꯤꯗ꯫ ꯁꯤꯗ ꯃꯑꯣꯡ ꯃꯑꯣꯡꯒꯤ ꯊꯕꯛꯁꯦ ꯖꯦꯞꯁꯣꯟ ꯑꯦꯛꯁꯤꯅꯥ ꯁꯛꯇꯥ ꯊꯤ, ꯀꯔꯤ ꯄꯣꯠꯅꯣ? ꯋꯥꯍꯩ ꯑꯀꯣꯜꯗꯣ ꯐꯖꯍꯜꯂꯨ꯫ ꯀꯅꯥꯅꯣ ꯅꯪ? ꯀꯔꯤ ꯄꯣꯠꯅꯣ ꯖꯤꯞꯁꯣꯟ ꯑꯦꯛꯁꯤꯅꯥ ꯍꯥꯏꯔꯤꯁꯦ? ꯃꯤꯡꯗꯨꯗꯗꯤ ꯆꯨꯝꯅ ꯍꯥꯏꯕꯤꯌꯨꯗꯅ꯫ ꯃꯤꯡꯗꯨꯁꯨ ꯆꯨꯝꯅ ꯍꯥꯏꯕ ꯀꯤꯔꯕ꯭ꯔꯣ, ꯅꯥꯄꯤꯠ? ꯅꯥꯄꯤꯠꯁꯦ ꯇꯥꯔꯤ ꯃꯤꯗꯨꯅ ꯑꯗꯨꯝ ꯈꯪꯒꯅꯤ, ꯅꯠꯇ꯭ꯔꯗꯤ ꯈꯪꯉꯔꯣꯏ꯫ ꯅꯈꯣꯏꯗ ꯑꯁꯤꯒꯤ ꯇ꯭ꯔꯥꯟꯁꯂꯦꯠ ꯇꯧꯔꯦ ꯀꯥꯟꯅꯗꯦ, ꯁꯦꯡꯅ ꯍꯥꯏꯕꯗ꯫ ꯇꯧꯔꯣ, ꯇꯧꯔꯣ, ꯁꯥꯐꯤꯌꯨꯔ, ꯑꯟꯁꯕꯁꯀ꯭ꯔꯥꯏꯕ ꯅꯠꯇꯦ, ꯗꯤꯂꯦꯠꯁꯨ ꯇꯧꯈꯣ ꯅꯪꯒꯤ ꯀꯩꯅꯣꯝꯗꯨꯗꯒꯤ꯫ ꯑꯩ ꯑꯗꯨ ꯊꯤ ꯃꯤ ꯅꯠꯇꯦ꯫ ꯅꯪꯅ ꯈꯜꯕꯗ ꯑꯩꯁꯤ ꯁꯕꯁꯀ꯭ꯔꯥꯏꯕꯔ ꯅꯤꯕ ꯂꯥꯛꯏꯕ꯭ꯔꯣ? ꯍꯥ? ꯅꯪ ꯅꯤꯡꯕꯗ ꯑꯩꯁꯤ ꯁꯣꯀꯤꯟ ꯍꯥꯏꯅ ꯈꯜꯕ꯭ꯔꯣ? ꯌꯨꯇꯨꯕꯇ ꯊꯣꯛꯂꯛꯑꯒ ꯅꯨꯃꯤꯠ ꯆꯨꯞꯄ ꯍꯨꯏ ꯑꯉꯥꯎꯕꯒꯨꯝꯅ ꯂꯥꯛꯏꯔꯨꯁꯦ꯫ ꯇꯧꯈꯣ ꯁꯕꯁꯀ꯭ꯔꯥꯏꯕ꯫ ꯑꯩ ꯃꯤꯡꯁꯤ ꯇꯥꯍꯧ ꯃꯥꯏ ꯁꯐꯤꯌꯨꯔ ꯍꯥꯏꯕꯅꯤ꯫ ꯃꯥ ꯑꯟꯁꯕꯁꯀ꯭ꯔꯥꯏꯕ ꯅꯠꯇꯦ, ꯗꯤꯂꯦꯠꯁꯨ ꯇꯧꯈꯣ, ꯁꯣꯁꯤꯌꯦꯜ ꯃꯤꯗꯤꯌꯥꯗꯨ ꯐꯥꯎ ꯂꯧꯊꯣꯛꯈꯣ꯫ ꯅꯪ ꯀꯣꯃꯦꯟ ꯄꯥꯗꯦ ꯍꯥꯏꯅ ꯈꯔ ꯇꯧꯈꯣ꯫ ꯅꯪ ꯅꯤꯡꯕꯗ ꯑꯩ ꯅꯪ ꯁꯕꯁꯀ꯭ꯔꯥꯏꯕꯔ ꯈꯣꯝꯕ ꯂꯥꯛꯏꯕ꯭ꯔꯣ? ꯖꯤꯞꯁꯣꯟ ꯑꯦꯛꯁꯤꯅ ꯌꯦꯡꯅꯤꯡꯗ꯭ꯔꯗꯤ ꯅꯪꯁꯨ ꯊꯣꯛꯈꯣꯅꯦ, ꯅꯥꯄꯤꯠ ꯁꯛꯊꯨ, ꯅꯪꯕꯨꯁꯨ ꯌꯦꯡꯅꯤꯡꯗꯦꯅꯦ꯫ ꯅꯈꯣꯏꯒꯨꯝꯕ ꯃꯍꯤꯛ ꯑꯃꯃꯝ ꯌꯥꯎꯕꯅꯤꯅꯦ ꯍꯧꯖꯤꯛ ꯃꯐꯝ ꯃꯐꯝꯗ ꯀꯩꯅꯣꯝ ꯇꯧꯔꯤꯁꯦ꯫ ꯁꯦꯡꯅ ꯍꯥꯏꯕꯗ ꯃꯤꯡꯁꯤ ꯃꯌꯥꯝ ꯇꯥꯍꯧ, ꯖꯤꯞꯁꯣꯟ ꯑꯦꯛꯁꯤꯅ ꯍꯥꯏ꯫ ꯁꯤꯒꯨꯝꯕ ꯑꯅꯥꯕ ꯑꯃꯃꯝ ꯌꯥꯎꯕꯅꯅꯤ ꯀꯦꯟꯁꯔꯒꯨꯝꯅ ꯍꯧꯖꯤꯛ ꯃꯐꯝ ꯈꯨꯗꯤꯡꯗꯃꯛ ꯇꯧꯔꯛꯏꯁꯦ꯫ ꯁꯦꯡꯅ ꯍꯥꯏꯕꯗ ꯃꯅꯤꯄꯨꯔꯒꯤꯁꯦ ꯑꯩ ꯀꯔꯤꯝꯇ, ꯃꯅꯤꯄꯨꯔꯒꯤꯁꯤ ꯃꯔꯝꯗ ꯑꯩ ꯀꯔꯤꯝꯇ ꯉꯥꯡꯖꯅꯤꯡꯗꯦꯗ꯫ ꯃꯅꯤꯄꯨꯔꯒꯤ ꯍꯧꯖꯤꯛ ꯁꯥꯟꯇꯤ ꯑꯣꯏꯈ꯭ꯔꯦ, ꯑꯜꯍꯝꯗꯨꯂꯤꯜꯂꯥ, ꯑꯜꯂꯥꯍꯒꯤ ꯂꯥꯛ ꯂꯥꯛ ꯁꯨꯀꯔꯅꯤ꯫ ꯑꯈꯪ ꯑꯍꯩ ꯃꯈꯩꯅ ꯍꯥꯏꯅ ꯈꯣꯠꯅꯗꯅ ꯇꯧꯈ꯭ꯔꯦ꯫ ꯑꯁꯤꯗꯁꯨ ꯅꯨꯡꯉꯥꯏꯇꯕ ꯀꯣꯡꯒꯥꯏ ꯑꯃ ꯌꯥꯎꯍꯧꯔꯤ꯫ ꯑꯗꯨ ꯅꯨꯡꯉꯥꯏꯇꯕ ꯈꯔ ꯀꯔꯤꯝꯇ ꯇꯧꯕꯤꯔꯣꯅꯨ, ꯑꯗꯨꯝ ꯁꯥꯟꯇꯤꯗ ꯑꯗꯨꯝ ꯊꯝꯕꯤꯔꯣ, ꯑꯐꯕꯗ ꯊꯝꯕꯤꯔꯣ꯫ ꯑꯗꯨꯒ ꯍꯥꯏꯅꯤꯡꯕ ꯑꯃꯈꯛꯇꯪ ꯍꯥꯏꯕꯨ, ꯇꯨꯡꯅꯥꯎꯗꯁꯨ ꯊꯣꯛꯂꯛꯇꯅꯕ, ꯇꯨꯡꯅꯥꯎꯗꯁꯨ ꯊꯣꯛꯂꯛꯇꯕ ꯁꯤꯒꯨꯝꯕꯒꯤ ꯂꯝꯕꯤ ꯑꯃꯁꯨ, ꯁ꯭ꯇꯦꯞ ꯑꯃꯁꯨ ꯂꯧꯕꯤꯍꯧꯔꯣ꯫ ꯑꯗꯨ ꯈꯛꯇꯅꯤ꯫ ꯑꯗꯨꯒ ꯃꯅꯤꯄꯨꯔꯒꯤ ꯋꯥꯁꯤꯗ ꯂꯣꯏꯔꯦ꯫ ꯑꯗꯣ ꯍꯧꯖꯤꯛ ꯁꯣꯝꯒꯤ ꯋꯥꯔꯤ ꯍꯧꯔꯒꯦ꯫ ꯁꯣꯝꯒꯤ ꯍꯥꯏꯕꯕꯨ ꯌꯥꯝ ꯁꯥꯊꯤꯅ ꯍꯧꯖꯤꯛ ꯑꯣꯁꯨꯕꯤꯗꯥ ꯍꯥꯏꯕꯗꯨꯕꯨ ꯌꯥꯝ ꯁꯥꯊꯤꯅ ꯅꯣꯡꯁꯤ, ꯑꯩꯅ ꯍꯥꯏꯗꯨꯅꯦ, ꯃꯀꯥꯔꯣꯝꯗ, ꯃꯟꯗꯤꯔꯥꯔꯣꯝꯗ ꯌꯥꯝ ꯁꯥꯊꯤꯅ ꯑꯩꯈꯣꯏꯒꯤ ꯇꯨꯔꯦꯜ ꯑꯣꯏꯅ ꯆꯦꯜꯈ꯭ꯔꯕꯅꯤ ꯂꯝꯕꯤꯁꯤꯗ꯫ ꯈꯪꯉꯤꯕ꯭ꯔꯥꯅꯦ? ꯑꯗꯨ ꯈꯛꯇꯅꯤ꯫ ꯅꯪꯅꯤꯅꯦ ꯃꯍꯤꯡꯁꯦ ꯍꯥꯏꯅ꯫ ꯃꯥꯍꯩ ꯖꯤꯞꯁꯣꯟꯁꯦ ꯃꯃꯥꯏ ꯊꯨꯒꯥꯏꯔꯅꯤ꯫ ꯃꯥꯍꯩ ꯑꯩꯅ ꯑꯀꯥ ꯃꯄꯦꯠ ꯆꯩꯔꯛꯑꯗꯤ ꯅꯪ ꯅꯨꯡꯉꯥꯏꯔꯣꯏꯗꯣ꯫ ꯑꯗꯨꯝ ꯍꯥꯏꯔꯝꯕꯗꯒꯤ꯫ ꯑꯩ ꯅꯪ ꯀꯅꯥꯅꯣꯃꯦ? ꯅꯪ ꯅꯤꯡꯊꯧꯔꯣ? ꯑꯩ ꯊꯣꯛꯈꯣ, ꯅꯁꯛꯇꯨ ꯌꯦꯡꯅꯤꯡꯗꯥꯃꯦ ꯑꯩ꯫ ꯐꯖꯅꯅꯦ, ꯇꯥꯅꯤ ꯍꯥꯏꯔꯒ ꯇꯥꯎ, ꯇꯥꯔꯣꯏ ꯍꯥꯏꯔꯒ ꯊꯣꯛꯈꯣ꯫ ꯁꯦꯡꯅ ꯍꯥꯏꯕꯗ꯫ ꯑꯗꯨ ꯁꯤꯒꯨꯝꯕ ꯑꯃꯃꯝ ꯌꯥꯎꯕꯁꯦ, ꯁꯤ ꯌꯥꯝ ꯕꯦꯔꯥ ꯅꯥꯕ꯫ ꯁꯤ ꯌꯥꯝ ꯕꯦꯔꯥ ꯅꯥꯕ ꯁꯤꯒꯨꯝꯕꯁꯦ꯫ ꯁꯤꯗꯩ ꯅꯥꯕ ꯑꯅꯥꯕ ꯈꯥꯡꯉꯤꯁꯦ꯫ ꯐꯖ ꯐꯖꯅ ꯑꯗꯨꯝ ꯋꯥꯔꯤ ꯇꯧꯅꯁꯦ ꯍꯥꯏꯅ ꯊꯣꯛꯆꯔꯛꯄꯅꯤ꯫ ꯑꯗꯨ ꯅꯈꯣꯏꯅ ꯈꯤꯅꯤ ꯍꯧꯔꯕꯅꯤꯅ, ꯑꯩꯁꯨ ꯍꯧꯔꯛꯄ ꯇꯥꯔꯦ꯫ ꯁꯦꯡꯅ ꯍꯥꯏꯕꯗ꯫ ꯑꯩꯍꯥꯛ ꯑꯁꯤꯗꯤ ꯅꯍꯤꯗꯤ ꯄꯥꯔꯇꯤ ꯂꯩꯕꯅꯤꯅ, ꯅꯨꯃꯤꯗꯥꯡ ꯋꯥꯏꯗꯨ ꯃꯌꯥꯝ ꯇꯤꯜꯕꯅꯤꯅ, ꯍꯨꯔꯦꯜꯋꯥꯏ ꯂꯥꯏꯚꯇꯨ ꯊꯣꯛꯂꯛꯄ ꯉꯝꯂꯣꯏ ꯍꯥꯏꯅ ꯍꯧꯖꯤꯛ ꯊꯣꯛꯆꯔꯛꯄꯅꯦ ꯍꯥꯏꯕꯅꯦ꯫ ꯑꯗꯨ ꯑꯩꯅ ꯒ꯭ꯔꯨꯞ ꯑꯩꯈꯣꯏꯒꯤ ꯋꯥꯠꯁꯑꯞ ꯅꯝꯕꯔ ꯍꯥꯏꯅ ꯃꯌꯥꯝ ꯑꯃ ꯍꯥꯏ꯫ ꯑꯗꯨꯁꯨ ꯑꯩꯅ ꯍꯥꯞꯆꯔꯝꯅꯤ꯫ ꯁꯦꯡꯅ ꯍꯥꯏꯕꯗ ꯑꯗꯣ ꯑꯩꯅ ꯀꯔꯤꯒꯨꯝꯕ ꯍꯧꯖꯤꯛꯀꯤ ꯀꯣꯃꯦꯟꯁꯤꯗ ꯐꯠꯇꯕ ꯍꯥꯏꯈ꯭ꯔꯒꯗꯤ ꯑꯗꯨꯝ ꯁꯥꯎꯕꯤꯔꯛꯎ, ꯕꯦꯔꯥ ꯂꯩꯇꯦ꯫ ꯑꯩꯗꯤ ꯑꯁꯦꯡ ꯑꯁꯦꯡꯕꯗꯨꯗꯅꯦ ꯍꯥꯏꯔꯤꯁꯦ꯫ ꯖꯣꯠ ꯇꯨꯡꯗ ꯊꯣꯛꯂꯛꯀꯅꯤꯕ, ꯀꯩꯅꯣꯝ ꯇꯧꯅꯤꯕ, ꯊꯃꯣꯏ ꯆꯥꯎꯊꯣꯛꯄꯤꯌꯨ ꯍꯥꯏ꯫ ꯃꯌꯥꯝꯒꯤ ꯇꯔꯞꯇꯒꯤꯁꯨ, ꯃꯩꯇꯩ ꯏꯆꯤꯟ ꯏꯅꯥꯎꯒꯤ ꯇꯔꯞꯇꯒꯤꯁꯨ ꯊꯃꯣꯏ ꯈꯖꯤꯛꯇꯪ ꯆꯥꯎꯊꯣꯛꯄꯤꯔꯒ, ꯑꯃꯅ ꯋꯥ ꯑꯅꯤ ꯍꯦꯜꯈ꯭ꯔꯁꯨ ꯑꯃꯅ ꯇꯥꯖꯜꯕ, ꯑꯃꯅ ꯋꯥ ꯑꯅꯤ ꯍꯦꯜꯈ꯭ꯔꯁꯨ ꯑꯃꯅ ꯇꯥꯖꯜꯕ, ꯑꯗꯨꯒꯅꯤ ꯅꯨꯡꯁꯤꯅꯕ ꯄꯣꯛꯂꯛꯀꯗꯧꯔꯤꯗꯣ꯫ ꯅꯠꯇ꯭ꯔꯗꯤ ꯅꯪꯕꯨꯗꯤ ꯀꯔꯤꯒꯤ ꯍꯦꯜꯍꯟꯒꯗꯧꯔꯦ ꯍꯥꯏꯅ ꯃꯨꯛꯇꯅ ꯂꯩꯕ ꯇꯥꯔꯒꯗꯤ, ꯄꯥꯔꯇꯤ ꯑꯅꯤꯃꯛꯁꯨ ꯍꯌꯦꯡ ꯐꯥꯎꯁꯤ ꯑꯗꯨꯝ ꯐꯨꯅ ꯆꯩꯅꯗꯅ ꯑꯗꯨꯝ ꯁꯤꯅꯗꯅ ꯀꯗꯧꯔꯤꯃꯤ꯫ ꯏꯁꯦꯡ ꯁꯦꯡꯕꯤ ꯋꯥꯅꯤ, ꯁꯥꯐ ꯋꯥꯅꯤ ꯁꯤ꯫ ꯑꯦꯛꯗꯝ ꯀꯛꯊꯠꯈ꯭ꯔꯕꯅꯤ ꯁꯤ ꯋꯥꯁꯤꯝꯅ꯫ ꯍꯥꯞꯂꯛꯀꯦ ꯋꯥꯠꯁꯑꯞꯇ꯫ ꯑꯗꯨ ꯍꯧꯖꯤꯛ ꯍꯧꯖꯤꯛꯇ ꯁꯤꯗ ꯍꯥꯏꯕꯕꯨ, ꯁꯤꯗꯁꯨ ꯔꯨꯜ ꯔꯦꯒꯨꯂꯦꯁꯟꯁꯤ ꯌꯥꯝ ꯁꯥꯊꯤꯅ ꯑꯣꯟꯊꯣꯛꯈ꯭ꯔꯦ꯫ ꯁꯥꯎꯗꯤ ꯑꯔꯕꯇꯁꯨ ꯑꯩꯈꯣꯏꯒꯤ ꯂꯦꯕꯔ ꯑꯃꯁꯨꯡ ꯁꯥꯎꯗꯤ ꯑꯔꯕꯇ ꯁꯨꯔꯤꯕ ꯋꯥꯔꯀꯔꯒꯤ ꯃꯈꯣꯏꯒꯤ ꯑꯣꯏꯅ ꯌꯥꯝ ꯁꯥꯊꯤꯅ ꯑꯩꯈꯣꯏꯒꯤ ꯑꯣꯏꯖꯕ ꯄꯤꯕ꯫ ꯑꯩ ꯀꯣꯃꯦꯟꯁꯦ, ꯀꯪꯂꯦ ꯀꯝꯃ꯭ꯌꯨꯅꯤꯇꯤ ꯃꯤꯌꯥꯝ ꯀꯣꯃꯦꯟ ꯇꯥꯁꯨ ꯐꯖꯕ ꯃꯤ ꯑꯃꯅ ꯄꯥꯗꯕ ꯐꯖꯕꯒ ꯑꯃꯒ ꯑꯃꯒ ꯅꯨꯡꯁꯤꯒꯗꯕ ꯋꯥꯍꯩ꯫ Thank you, thank you, ꯑꯐꯕꯅꯤ, ꯀꯪꯂꯩ ꯀꯝꯃ꯭ꯌꯨꯅꯤꯇꯤ, ꯐꯖꯕ ꯋꯥꯅꯤ ꯅꯍꯥꯛꯅ ꯏꯔꯛꯏꯗꯣ꯫ ꯑꯗꯨꯅꯤ ꯍꯥꯏꯗꯣ, ꯑꯗꯨ ꯑꯩꯅ ꯍꯥꯏꯔꯤꯁꯤꯗ ꯀꯔꯤꯒꯨꯝꯕ ꯐꯠꯇꯕ, ꯊꯃꯣꯏ ꯁꯣꯛꯄ ꯋꯥ ꯌꯥꯎꯔꯗꯤ ꯑꯩꯕꯨ ꯆꯩꯕꯤꯔꯛꯎ, ꯕꯦꯔꯥ ꯂꯩꯇꯦ꯫ ꯑꯩ ꯅꯁꯤꯔ ꯚꯥꯏ, ꯅꯪꯅ ꯍꯥꯏꯔꯤꯗꯣ ꯍꯦꯟꯖꯜꯂꯦ ꯍꯥꯏꯅ ꯑꯩ ꯀꯔꯤꯝꯇ ꯋꯥꯔꯧꯖꯔꯣꯏ ꯍꯥꯏꯕ꯫ ꯑꯩꯅ ꯍꯥꯏꯔꯤꯁꯦ ꯄꯨꯔꯥ ꯑꯩꯈꯣꯏꯒꯤ ꯍꯧꯖꯤꯛ ꯇꯧꯔꯤꯕ ꯐꯤꯕꯝꯁꯤ ꯉꯥꯛꯇꯅꯤ꯫ ꯊꯃꯣꯏ ꯌꯥꯝꯅ ꯁꯤꯗ ꯆꯥꯎꯊꯣꯛꯄ ꯃꯊꯧ ꯇꯥꯏꯕ꯫ ꯈꯖꯤꯛꯇꯪ ꯑꯃꯅ ꯍꯦꯜꯈ꯭ꯔꯁꯨ ꯑꯩ ꯍꯦꯟꯖꯅꯤ ꯍꯥꯏꯅ ꯋꯥ ꯑꯃ ꯍꯦꯜꯈꯤꯕꯗꯨꯅ ꯀꯩꯁꯨ ꯑꯩꯒꯤ ꯑꯃꯥꯡꯕ ꯑꯣꯏꯒꯗꯕ ꯅꯠꯇꯕ꯫ ꯅꯨꯡꯁꯤꯅꯅ ꯂꯩꯔꯛꯄꯗꯣ ꯍꯥꯟꯅꯗꯒꯤꯁꯨ ꯍꯧꯖꯤꯛ ꯋꯥꯔꯤ ꯃꯌꯥꯝ ꯑꯃ ꯇꯥꯕꯤꯔꯦ꯫ ꯑꯍꯜ ꯂꯃꯟꯒꯤ ꯑꯗꯨꯝ ꯌꯨꯇ꯭ꯌꯨꯕꯇꯁꯨ ꯑꯃꯗꯁꯨ ꯑꯣꯟꯊꯣꯛꯅ ꯅꯨꯡꯁꯤꯅ ꯃꯅꯤꯄꯨꯔꯁꯤꯗ ꯂꯩꯔꯛꯈ꯭ꯔꯕ ꯍꯥꯟꯅꯒꯤ ꯑꯍꯜ ꯂꯃꯟ꯫ ꯑꯗꯨꯒꯨꯝꯕ ꯋꯥꯔꯤ ꯃꯌꯥꯝ ꯑꯃ ꯇꯥꯏꯌꯦꯕ꯫ ꯒꯥꯔꯤꯗ ꯈꯔ ꯉꯁꯥꯏ ꯑꯩꯅ ꯀꯩꯅꯣꯝ ꯑꯃ ꯇꯥꯕꯅꯤ꯫ ꯒꯥꯔꯤꯗ ꯈꯔ ꯑꯩꯈꯣꯏꯒꯤ ꯃꯩꯇꯩ ꯄꯥꯉꯜ ꯌꯥꯎꯔꯝꯗ꯭ꯔꯗꯤ ꯃꯩꯇꯩꯅ ꯒꯥꯔꯤꯗ ꯈꯔ ꯀꯥꯗꯦ ꯍꯥꯏ꯫ ꯑꯗꯨꯒꯨꯝꯕꯩ ꯋꯥꯔꯤ ꯃꯌꯥꯝ ꯑꯃ ꯉꯁꯥꯏ ꯑꯩꯅ ꯇꯥꯏꯌꯦꯕ꯫ ꯋꯥꯂꯩꯀꯨꯝ ꯑꯁꯂꯥꯝ꯫ ꯑꯗꯨꯒꯨꯝꯕꯗꯨ ꯅꯨꯡꯁꯤꯗ꯭ꯔꯣ? ꯑꯗꯨꯒꯨꯝꯕꯗꯨ ꯃꯥꯗꯨ ꯑꯩꯈꯣꯏ ꯀꯁꯥꯔꯗꯗꯤ ꯍꯧꯖꯤꯛꯐꯥꯎ ꯁꯦꯡꯅ ꯍꯥꯏꯕꯗ ꯁꯤꯒꯨꯝꯕ ꯋꯥꯐꯝ ꯑꯃ ꯊꯣꯛꯇ꯭ꯔꯤ꯫ ꯁꯤꯒꯨꯝꯕ ꯑꯣꯟꯊꯣꯛꯅ ꯅꯨꯡꯁꯤꯅꯅ ꯑꯗꯨꯏ ꯃꯔꯛꯇ ꯃꯌꯥꯡꯁꯨ ꯂꯩꯈ꯭ꯔꯤꯕꯅꯤ꯫ ꯃꯌꯥꯡꯅ ꯄꯨꯔꯥ ꯃꯌꯥꯡ ꯃꯨꯁꯜꯃꯥꯟꯅ ꯅꯝꯊꯤꯃꯩ ꯂꯩꯔꯤꯕꯅꯤ꯫ ꯃꯥꯏꯀꯩ ꯃꯔꯤꯗ ꯄꯥꯉꯜ ꯌꯨꯝꯒꯣꯛ 30, ꯄꯥꯉꯜ ꯌꯨꯝꯒꯣꯛ 100, ꯑꯗꯨꯏ ꯃꯇꯨꯡꯗ ꯃꯌꯥꯡ ꯌꯨꯝꯒꯣꯛ 400, ꯑꯗꯨꯏ ꯃꯇꯨꯡꯗ ꯃꯩꯇꯩ ꯌꯨꯝꯒꯣꯛ 30, 40, ꯑꯗꯨꯏ ꯃꯇꯨꯡꯗ ꯑꯃꯨꯛꯀ ꯄꯥꯉꯜ ꯌꯨꯝꯒꯣꯛ 150, 200, ꯑꯗꯨꯏ ꯃꯇꯨꯡꯗ ꯑꯃꯨꯛꯀ ꯃꯌꯥꯡ ꯃꯨꯁꯜꯃꯥꯟ ꯑꯩꯈꯣꯏꯒꯤ ꯌꯨꯝꯒꯣꯛ 700, 800, ꯑꯗꯨꯏ ꯃꯇꯨꯡꯗ ꯑꯃꯨꯛꯀ ꯃꯩꯇꯩ ꯌꯨꯝꯒꯣꯛ 150, 200, ꯑꯗꯨꯏ ꯃꯇꯨꯡꯗ ꯑꯃꯨꯛꯀ ꯑꯩꯈꯣꯏꯒꯤ ꯃꯌꯥꯡ ꯃꯨꯁꯜꯃꯥꯟ ꯌꯨꯝꯒꯣꯛ ꯂꯤꯁꯤꯡ ꯂꯤꯁꯤꯡ꯫ ꯑꯗꯨ ꯅꯍꯤ ꯐꯥꯎꯕ ꯁꯨꯛ ꯆꯥꯎꯔꯕ ꯀꯁꯥꯔ ꯍꯥꯏꯗ ꯇꯨ ꯇꯥ ꯍꯥꯏꯅ ꯀꯅꯥꯝꯇ ꯇꯧꯗꯦ꯫ ꯀꯔꯤꯒꯤ ꯍꯥꯏꯕꯗꯤ, ꯀꯔꯤꯒꯤ ꯇꯧꯗ꯭ꯔꯤꯕꯅꯣ ꯍꯥꯏꯕꯗ, ꯄꯥꯉꯜꯅ ꯈꯖꯤꯛꯇꯪ ꯍꯦꯟꯖꯜꯂꯁꯨ ꯃꯩꯇꯩ ꯏꯆꯤꯟ ꯏꯅꯥꯎꯅ ꯗꯨꯔ ꯍꯦꯜꯒꯦ ꯍꯦꯟꯖꯅꯤ ꯍꯥꯏꯅ, ꯃꯗꯨ ꯃꯩꯇꯩꯅ ꯈꯖꯤꯛꯇꯪ ꯍꯦꯟꯖꯜꯂꯁꯨ ꯗꯨꯔ ꯍꯦꯟꯖꯅꯤ, ꯍꯧꯔꯦꯜꯇꯁꯨ ꯍꯥꯏꯗ ꯆꯥ ꯊꯛꯃꯟꯗꯅ ꯍꯥꯏꯅ ꯊꯃꯣꯏꯗꯣ ꯆꯥꯎꯊꯣꯛꯄꯤꯅꯕ ꯈꯪꯉꯤꯕ꯭ꯔꯅꯦ? ꯑꯗꯨꯅ ꯅꯨꯡꯁꯤꯕꯗꯣ ꯌꯥꯝꯅ ꯍꯦꯟꯖꯜꯂꯦꯕ꯫ ꯖꯁꯥꯗꯁꯨ ꯗꯥꯋꯠ ꯗꯔꯥꯏ, ꯃꯥꯗ꯭ꯔꯩꯗꯤ ꯖꯁꯥ ꯑꯩꯈꯣꯏꯒꯤ ꯂꯨꯍꯣꯡ ꯀꯩꯍꯣꯡꯗꯁꯨ ꯂꯣꯏꯅ ꯆꯠꯊꯣꯛ ꯆꯠꯁꯤꯟ ꯇꯧꯗꯅ, ꯏꯁꯥ ꯈꯨꯠꯀꯤ ꯐꯥꯗꯔꯒꯤ ꯃꯔꯨꯞꯇꯨ ꯃꯤꯇꯩꯅꯤ, ꯀꯩꯅꯣꯒꯤ ꯕꯤꯅꯥꯈꯟꯗꯤꯒꯤ꯫ ꯈꯪꯉꯤꯕ꯭ꯔꯥ? ꯑꯗꯨ ꯂꯥꯛꯇꯅ ꯑꯩ ꯂꯨꯍꯣꯡꯕꯗ ꯈꯔ, ꯃꯥꯗ꯭ꯔꯩꯗꯤ ꯌꯨꯝꯗ ꯈꯔ ꯂꯥꯛꯇꯅ ꯅꯨꯃꯤꯠ ꯆꯨꯞꯄ ꯐꯣꯟ ꯇꯧꯅꯔꯤꯕꯅꯤ꯫ "ꯑꯦ, ꯕꯤꯖꯣꯏ, ꯀꯝ ꯇꯧꯔꯤꯒꯦ? ꯑꯦ, ꯂꯝꯃꯤ, ꯑꯗꯨꯝ ꯇꯧꯔꯤꯒꯦ?" ꯅꯨꯃꯤꯠ ꯆꯨꯞꯄ꯫ ꯑꯗꯨ ꯅꯨꯡꯁꯤꯅꯕꯗꯣ, ꯑꯗꯨꯒꯨꯝꯕꯗꯨ ꯊꯝꯕ ꯃꯊꯧꯅꯥꯕ꯫ ꯑꯗꯨ ꯐꯔꯦ, ꯑꯗꯨ ꯁꯣꯝꯒꯤ ꯋꯥ ꯍꯥꯏꯕꯕꯨ ꯍꯧꯖꯤꯛ ꯁꯤꯗ ꯌꯥꯝ ꯁꯥꯊꯤꯅ ꯔꯨꯜ ꯔꯦꯒꯨꯂꯦꯁꯟ ꯑꯃꯁꯨ ꯍꯣꯡꯈ꯭ꯔꯦ꯫ ꯑꯗꯨꯗꯩꯗꯤ ꯍꯧꯖꯤꯛ ꯌꯥꯝꯅ ꯏꯝꯄꯣꯔꯇꯦꯟ ꯍꯥꯏꯔꯤꯕꯕꯨ, ꯑꯩꯍꯥꯛꯇꯤ ꯑꯌꯥꯝꯕꯗ ꯍꯧꯖꯤꯛ ꯁꯣꯁꯤꯌꯦꯜ ꯃꯤꯗꯤꯌꯥꯁꯤꯗ ꯑꯗꯨꯝ ꯒꯥꯖꯥꯗ ꯍꯧꯖꯤꯛ ꯑꯣꯏꯔꯤꯕ, ꯑꯗꯩꯗꯤ ꯐꯤꯂꯤꯁꯇꯤꯟꯗ ꯑꯣꯏꯔꯤꯁꯦ, ꯁꯤꯒꯤ ꯃꯔꯝꯗ ꯑꯩꯅ ꯑꯗꯨꯝ ꯄꯥꯎꯁꯦ ꯄꯤꯖꯕꯅꯤ꯫ ꯑꯗꯣ ꯍꯧꯖꯤꯛ ꯍꯧꯖꯤꯛꯇ ꯒꯥꯖꯥ ꯃꯅꯨꯡꯁꯤꯗ ꯌꯥꯝ ꯁꯥꯊꯤꯅ ꯂꯩꯔꯤꯕ ꯍꯧꯖꯤꯛꯀꯤ ꯃꯨꯖꯥꯍꯤꯗꯤꯟ ꯃꯈꯩꯁꯤꯅ ꯌꯥꯝ ꯁꯥꯊꯤꯅ ꯍꯧꯖꯤꯛ ꯑꯣꯠ ꯅꯩꯔꯦ IDFꯀꯤ ꯃꯊꯛꯇ꯫ ꯃꯗꯨ IDFꯁꯤꯅꯕꯨ ꯉꯁꯥꯏ ꯑꯃꯦꯔꯤꯀꯥ ꯑꯃ ꯑꯃꯅ ꯁꯞꯄꯣꯔꯠ ꯇꯧꯕꯅꯤꯅ, ꯃꯗꯨ ꯑꯃꯦꯔꯤꯀꯥꯁꯤꯁꯨ ꯑꯩꯈꯣꯏꯒꯤ ꯏꯁꯂꯥꯃꯤꯛ ꯀꯟꯇ꯭ꯔꯤ ꯃꯈꯩꯁꯤꯅ ꯈꯖꯤꯛꯇꯪ ꯃꯥꯏ ꯃꯃꯩ ꯍꯥꯏ ꯄꯥꯏꯕꯒꯤꯅꯤ, ꯅꯠꯇ꯭ꯔꯗꯤ ꯑꯃꯦꯔꯤꯀꯥ ꯐꯥꯎ ꯐꯔ ꯐꯔ ꯍꯥꯏꯍꯠꯄ ꯌꯥꯔꯕꯅꯤ, ꯁꯦꯡꯅ ꯍꯥꯏꯕꯗ꯫ ꯑꯗꯨ ꯑꯩꯈꯣꯏꯒꯤ ꯂꯩꯔꯤꯕ ꯏꯁꯂꯥꯃꯤꯛ ꯀꯟꯇ꯭ꯔꯤ ꯃꯈꯩꯁꯤꯅ ꯈꯖꯤꯛꯇꯪ ꯃꯃꯩ ꯍꯥꯏ ꯄꯥꯏꯕꯅꯤꯅ, ꯑꯗꯨꯅ ꯎꯄꯥꯏ ꯂꯩꯇ꯭ꯔꯤꯕꯅꯤ꯫ ꯏꯟꯁꯥ ꯑꯜꯂꯥꯍ, ꯑꯃꯨꯛ ꯅꯠꯇ꯭ꯔ ꯑꯃꯨꯛꯇꯤ ꯁꯣꯏꯗꯃꯛꯀꯤ ꯃꯥꯁꯨ ꯍꯥꯏꯍꯠꯀꯅꯤ, ꯏꯟꯁꯥ ꯑꯜꯂꯥꯍ꯫ ꯃꯍꯥꯛꯁꯨ ꯏꯁꯂꯥꯝꯒ ꯊꯦꯡꯅꯔꯤꯕꯅꯤ, ꯊꯦꯡꯅꯔꯗꯤ ꯍꯧꯖꯤꯛ ꯏꯖꯔꯥꯌꯦꯜꯁꯨ ꯏꯁꯂꯥꯝꯒ ꯊꯦꯡꯅꯔꯕꯅꯤꯅ ꯃꯍꯥꯛꯁꯨ ꯃꯇꯤꯛ ꯆꯥꯕ ꯍꯧꯖꯤꯛ ꯃꯥꯁꯨ ꯐꯪꯂꯤ꯫ ꯑꯗꯨ ꯅꯍꯤꯁꯨ ꯌꯥꯝꯅ ꯆꯥꯎꯔꯕ ꯖꯕꯂꯤꯌꯥ ꯍꯥꯏꯔꯤꯕ, ꯃꯗꯩꯗꯤ ꯃꯈꯣꯏꯒꯤ ꯅꯖꯔꯤꯟ ꯍꯥꯏꯔꯤꯕ ꯃꯐꯝꯁꯤꯗ ꯌꯥꯝ ꯁꯥꯊꯤ ꯁꯥꯊꯤꯅ ꯂꯥꯟꯁꯤ ꯇꯧꯈ꯭ꯔꯦ꯫ ꯑꯜ ꯀꯥꯁꯤꯝ ꯑꯃꯁꯨꯡ ꯃꯗꯩꯗꯤ ꯑꯜ ꯀꯨꯗꯨꯁꯀꯤ ꯇꯔꯞꯇꯒꯤ ꯃꯗꯨꯅ ꯌꯥꯝ ꯁꯥꯊꯤꯅ ꯃꯤꯑꯣꯏ ꯁꯤꯕꯒꯤ, ꯑꯗꯨꯒ ꯍꯧꯖꯤꯛ ꯃꯈꯣꯏꯒꯤ ꯈꯨꯠꯁꯨ ꯈꯨꯠꯂꯥꯏꯁꯤꯁꯨ ꯌꯥꯝ ꯁꯥꯊꯤꯅ ꯀꯩꯅꯣꯝꯅ ꯃꯨꯟꯖꯟꯗꯅ, ꯃꯈꯣꯏꯅ ꯍꯧꯖꯤꯛꯀꯤ ꯑꯜ ꯀꯥꯁꯤꯝ ꯕ꯭ꯔꯤꯒꯦꯗ ꯑꯁꯤꯅ ꯌꯥꯝ ꯁꯥꯊꯤꯅ ꯂꯧꯖꯤꯜ ꯈꯣꯠꯆꯤꯟꯗꯅ ꯊꯝꯍꯧꯕꯒꯤ ꯗ꯭ꯔꯣꯟꯅꯆꯤꯡꯕ, ꯃꯗꯩꯗꯤ ꯔꯣꯀꯦꯠꯅꯆꯤꯡꯕ, ꯔꯣꯀꯦꯠ ꯂꯣꯟꯆꯔ ꯑꯁꯤꯅꯆꯤꯡꯕ ꯃꯌꯥꯝ ꯑꯃꯁꯤꯁꯨ ꯂꯧꯁꯤꯟꯗꯅ, ꯑꯗꯨꯒꯨꯝꯕ ꯑꯦꯛꯁꯄ꯭ꯂꯣꯁꯤꯞꯇꯨꯅꯤ ꯍꯧꯖꯤꯛ ꯁꯤꯖꯤꯟꯅꯔꯒ ꯃꯈꯣꯏꯒꯤ ꯃꯊꯛꯇ ꯂꯥꯟ ꯇꯧꯔꯤꯁꯦ꯫ ꯕ꯭ꯔꯣ, ꯀꯣꯃꯦꯟ ꯄꯥꯗ꯭ꯔꯤꯁꯤ ꯀꯩꯗꯧꯔꯒꯦ? ꯀꯅꯥꯒꯤ ꯀꯣꯃꯦꯟꯅꯣ? ꯐꯔꯦ, ꯀꯣꯃꯦꯟ ꯄꯥꯔꯒꯦ, ꯏꯅꯔꯛꯂꯣ, ꯀꯣꯃꯦꯟꯗꯨ ꯄꯥꯔꯛꯑꯒꯦ꯫ ꯑꯗꯨꯒꯤ ꯃꯁꯥꯒꯤ ꯆꯍꯤ ꯅꯠꯇꯕ, ꯍꯥꯏꯕꯗꯤ ꯊꯕꯛ ꯇꯧꯕꯩ ꯆꯍꯤ ꯂꯤꯃꯤꯠ ꯂꯩꯕ꯭ꯔꯣ? ꯆꯍꯤ ꯂꯤꯃꯤꯠ ꯂꯩ꯫ ꯑꯩ ꯂꯣꯏꯅ ꯀꯣꯃꯦꯟ ꯄꯥꯔꯛꯑꯒꯦ ꯍꯧꯖꯤꯛ, ꯋꯥꯔꯤ ꯊꯝꯃꯁꯤꯀꯣ, ꯃꯌꯥꯝ ꯏꯕꯤꯔꯛꯂꯣ꯫ ꯈꯔ ꯊꯤꯅ ꯉꯥꯡꯉꯨ ꯏꯌꯥꯝꯕ꯫ ꯑꯣꯀꯦ ꯕ꯭ꯔꯣ, ꯀꯣꯃꯦꯟ ꯄꯥꯔꯒꯦ꯫ ꯑꯗꯨ ꯆꯍꯤ ꯂꯤꯃꯤꯠ ꯍꯥꯏꯕꯕꯨ ꯁꯤꯗ ꯍꯧꯖꯤꯛ ꯁꯥꯎꯗꯤ ꯑꯔꯕꯇ ꯆꯍꯤ ꯂꯤꯃꯤꯠꯁꯤ ꯌꯦꯡꯉꯨ, ꯐꯝꯗꯅ ꯂꯩꯔꯒꯗꯤ ꯃꯤꯑꯣꯏ ꯄꯨꯝꯅꯃꯛ ꯀꯥꯟꯅꯕ ꯅꯠꯇꯦ, ꯁꯦꯡꯅ ꯍꯥꯏꯕꯗ꯫ ꯑꯗꯨ ꯌꯥꯝꯅ ꯁꯥꯊꯤꯅ ꯋꯥꯠꯂꯤ ꯃꯅꯤꯄꯨꯔꯒꯤ ꯃꯤꯁꯦ ꯃꯄꯥꯟꯗ ꯊꯕꯛ ꯇꯧꯕꯁꯦ꯫ ꯊꯦꯡꯅꯗꯦ ꯑꯁꯨꯛ ꯌꯥꯝꯅ꯫ ꯁꯤꯗ ꯃꯤꯑꯣꯏ ꯈꯛꯇꯅꯤ ꯔꯤꯌꯥꯁ ꯍꯥꯏꯅ ꯑꯃ ꯖꯤꯗꯥꯗ ꯂꯥꯛꯇꯨꯅ ꯂꯩ꯫ ꯑꯗꯩꯗꯤ ꯑꯃꯅꯕꯨ ꯑꯩꯈꯣꯏꯒꯤ ꯃꯤꯇꯩ ꯑꯃꯅꯕꯨ ꯕꯦꯍꯔꯦꯟꯗ ꯂꯩ꯫ ꯑꯩꯈꯣꯏ ꯃꯅꯤꯄꯨꯔꯒꯤ ꯃꯤꯇꯩꯅꯤ, ꯕꯦꯍꯔꯦꯟꯗ ꯂꯩ, ꯃꯅꯤꯄꯨꯔꯒꯤ ꯃꯩꯇꯩ ꯃꯆꯥ ꯑꯃ, ꯃꯍꯥꯛꯁꯨ ꯊꯕꯛ ꯆꯥꯎꯅ ꯐꯖꯅ ꯇꯧꯔꯤ, ꯄꯩꯁꯥ ꯇꯥꯜꯂꯤ꯫ ꯑꯁꯨꯝ ꯇꯧꯗꯅ ꯑꯩꯈꯣꯏ ꯂꯣꯏꯅ ꯐꯪꯅꯩ ꯈꯣꯠꯅꯩ ꯍꯥꯏꯕ ꯁꯤ ꯃꯤ ꯃꯈꯩꯁꯦ꯫ ꯀꯗꯥꯏꯗꯤ ꯕꯤꯗꯦꯁꯅꯤ, ꯐꯪꯅꯗꯕ ꯌꯥꯗꯦ꯫ ꯕꯤꯗꯦꯁꯇ ꯑꯩ ꯅꯥꯔꯦ ꯍꯥꯏꯕꯗ ꯃꯥꯅ ꯌꯦꯡꯒꯗꯧꯔꯤꯕꯅꯤ, ꯃꯥ ꯁꯤꯔꯦ ꯍꯥꯏꯕꯗ ꯑꯩꯅ ꯆꯪꯉꯒ ꯂꯦꯞꯎꯗꯧꯔꯤꯕꯅꯤ꯫ ꯑꯇꯩ ꯁꯤꯗ ꯀꯅꯥꯝꯇ ꯃꯃꯥ ꯃꯄꯥ ꯂꯩꯕ ꯅꯠꯇꯦ ꯁꯤꯒꯤ ꯃꯐꯝꯁꯤꯗ, ꯁꯥꯎꯗꯤꯗ ꯑꯣꯏꯒꯦꯔꯥ, ꯖꯤꯁꯥꯗ ꯑꯣꯏꯒꯦꯔꯥ꯫ ꯋꯥꯂꯦꯀꯨꯝ ꯑꯁꯂꯥꯝ, ꯑꯥꯔꯤꯐ ꯅ꯭ꯌꯨ, ꯍꯥꯏꯕꯤꯔꯛꯎ꯫ ꯑꯗꯨ ꯁꯤꯗ ꯆꯍꯤꯁꯤ 35, ꯁꯤ ꯑꯂꯣꯏꯕꯤꯅꯤ, 35 ꯏꯌꯥꯔꯁ ꯁꯤ ꯑꯂꯣꯏꯕꯤꯅꯤ꯫ ꯁꯤꯗ ꯊꯕꯛ ꯇꯧꯕꯩꯗꯃꯛꯇ ꯁꯥꯎꯗꯤ ꯑꯔꯕꯇ, ꯖꯦꯁꯥ ꯒꯜꯐꯇ 35 ꯏꯌꯥꯔꯁ ꯁꯤ ꯑꯂꯣꯏꯕꯤꯅꯤ꯫ ꯋꯥꯂꯦꯀꯨꯝ ꯑꯁꯂꯥꯝ, ꯁꯔꯤꯐ ꯅ꯭ꯌꯨ, ꯍꯥꯏꯕꯤꯔꯛꯑꯣ, ꯑꯩ ꯀꯣꯃꯦꯟ ꯄꯥꯒꯦ꯫ ꯑꯗꯨꯅꯤ, ꯁꯥꯎꯗꯤꯗ ꯍꯧꯖꯤꯛ ꯑꯔꯕꯇ ꯊꯕꯛ ꯁꯨꯕ ꯑꯣꯏꯔꯗꯤ ꯆꯍꯤ ꯈꯔ ꯂꯤꯛꯄ ꯃꯊꯧ ꯇꯥꯏ꯫ ꯕ꯭ꯔꯗꯔ, ꯊꯕꯛ ꯂꯩꯒꯗ꯭ꯔꯣ ꯑꯗꯣꯝꯗ? ꯊꯕꯛꯇꯤ ꯖꯦꯛꯁꯣꯟ ꯁꯤꯅ ꯁꯄꯣꯔꯠ ꯇꯨ, thank you. ꯑꯗꯨ ꯊꯕꯛꯇꯤ ꯁꯤꯗ ꯍꯧꯖꯤꯛ ꯗꯤꯜꯂꯤ ꯕꯣꯝꯕꯦꯗ ꯑꯃꯨꯛꯇꯪ ꯑꯩꯅ ꯁꯤ ꯃꯃꯥꯡꯉꯩꯒꯤ ꯑꯩꯒꯤ ꯄꯨꯔꯥꯅꯥ ꯆꯦꯅꯦꯜꯗꯨꯗꯁꯨ, ꯐꯣꯟ ꯅꯝꯕꯔ ꯑꯩꯅ ꯁꯤꯒꯤ ꯀꯩꯅꯣꯝꯁꯤꯗ ꯍꯥꯞꯈ꯭ꯔꯕꯅꯤꯀꯣ, ꯑꯩꯒꯤ ꯋꯥꯠꯁꯑꯞ ꯅꯝꯕꯔꯗꯣ ꯍꯥꯞꯈ꯭ꯔꯕꯅꯤ꯫ ꯋꯥꯠꯁꯑꯞ ꯅꯝꯕꯔꯗꯣ ꯍꯥꯞꯈ꯭ꯔꯕꯅꯤ꯫ ꯌꯥꯅꯤꯡꯀꯩ ꯆꯤꯡꯒꯤ ꯉꯁꯥꯒꯤ ꯏꯌꯥꯝꯕ ꯁꯔꯤꯐ ꯅ꯭ꯌꯨ, ꯀꯩꯅꯣ ꯏꯔꯤꯁꯦ? ꯑꯩ ꯀꯔꯤꯝꯇ ꯒ꯭ꯌꯥꯟ ꯇꯥꯗ꯭ꯔꯦ꯫ ꯅꯪꯒꯤꯁꯤ ꯆꯥꯏꯅꯤꯁ ꯃꯥꯜꯂꯤꯌꯦ꯫ ꯌꯥꯅꯤꯡꯀꯩ ꯆꯥꯛꯍꯤꯒꯤ ꯉꯁꯥꯏꯒꯤ ꯏꯌꯥꯝꯕ꯫ ꯆꯥꯛꯍꯤꯒꯦ ꯉꯁꯥꯏꯒꯤ ꯏꯌꯥꯝꯕ ꯍꯥꯏꯕꯁꯦ ꯑꯩ ꯈꯪꯗ꯭ꯔꯦ꯫ ꯅꯪꯒꯤꯁꯤ ꯆꯥꯏꯅꯤꯁ ꯃꯥꯜꯂꯦꯕꯣ꯫ ꯑꯩ ꯒ꯭ꯌꯥꯟ ꯑꯃ ꯇꯥꯗ꯭ꯔꯦ꯫ ꯐꯣꯟ ꯅꯝꯕꯔ ꯑꯩꯅ ꯂꯤꯡꯗ ꯍꯥꯞꯄꯝꯅꯤ ꯋꯥꯠꯁꯑꯞꯀꯤ꯫ ꯑꯗꯣ ꯑꯦꯗꯃꯤꯟ ꯃꯈꯩꯗ ꯑꯗꯨꯝ ꯀꯣꯟꯇꯦꯛꯇꯨ ꯇꯧꯅꯧ꯫ Islam is powerful. ꯃꯥꯅꯤ, ꯏꯁꯂꯥꯝꯗꯤ ꯄꯥꯋꯔꯐꯨꯜꯅꯤ꯫ ꯏꯁꯂꯥꯝꯁꯤꯗꯤ ꯀꯅꯥꯝꯇꯅ ꯁꯤ ꯍꯧꯖꯤꯛ ꯌꯍꯨꯗꯤ ꯃꯈꯩꯅꯁꯨ ꯏꯖꯔꯥꯌꯦꯜ ꯃꯅꯨꯡꯗ ꯏꯖꯔꯥꯌꯦꯜꯒꯤ IDFꯅꯁꯨ ꯌꯥꯝ ꯁꯥꯊꯤꯅ ꯒꯖꯥꯁꯤꯕꯨ ꯃꯨꯊꯠꯀꯅꯤꯕꯩ ꯍꯣꯠꯅꯩ꯫ ꯀꯨꯔꯤ ꯍꯪꯕꯅꯤ ꯏꯌꯥꯝꯕ, ꯀꯔꯤ ꯍꯪꯕꯅꯤ ꯏꯌꯥꯝꯕ? ꯑꯩ ꯒ꯭ꯌꯥꯟ ꯑꯃ ꯇꯥꯗ꯭ꯔꯦ ꯅꯪꯒꯤ ꯃꯔꯣꯜꯁꯦ꯫ ꯕ꯭ꯔꯣ, ꯐꯥꯔꯃꯥꯁꯤꯒꯤ ꯆꯥꯛꯂꯛꯄ ꯌꯥꯒꯗ꯭ꯔꯣ? ꯃꯐꯝ ꯑꯃꯠꯇ ꯁꯦꯝꯕꯤꯌꯨ꯫ ꯕ꯭ꯔꯣ, ꯐꯥꯔꯃꯥꯁꯤꯒꯤ ꯍꯤꯗꯥꯛꯁꯤꯗꯤ ꯏꯇꯥꯎ ꯑꯗꯣꯝꯗ ꯇꯝꯅ ꯂꯥꯛꯄꯗꯨꯒ ꯁꯣꯝꯒꯤ ꯍꯤꯗꯥꯛꯁꯤꯒ ꯌꯥꯝ ꯁꯥꯊꯤꯅ ꯁꯣꯏꯅꯩꯗ, ꯌꯥꯝ ꯁꯥꯊꯤꯅ ꯁꯣꯏꯅꯩ꯫ ꯀꯩ ꯌꯦꯟꯖꯥꯡ ꯆꯥꯒꯦ ꯍꯥꯏꯔꯣꯅꯦ, ꯃꯥꯁꯦ꯫ ꯑꯣ, ꯅꯍꯤꯁꯤ ꯉꯁꯥꯏꯗꯤ ꯍꯥꯏꯈꯤꯀꯣ, ꯁꯥ ꯑꯃ ꯊꯣꯡꯁꯦ ꯍꯥꯏꯅ, ꯃꯥꯗꯣ ꯍꯥꯃꯦꯡꯂ ꯀꯩꯅꯣ, ꯅꯍꯣꯏ ꯌꯦꯟꯂ ꯀꯩꯅꯣ ꯊꯣꯡꯕ ꯇꯥꯏ꯫ ꯃꯥꯗ꯭ꯔꯩꯗꯤ ꯔꯤꯌꯥꯗꯇꯒꯤ ꯏꯇꯥꯎ ꯑꯅꯤ ꯑꯍꯨꯝꯁꯨ ꯂꯥꯛꯇꯅ ꯂꯩꯌꯦ꯫ ꯃꯈꯣꯏꯗꯨ ꯁꯤꯗ ꯊꯕꯛ ꯁꯨꯕ ꯂꯥꯛꯏꯕꯅꯤ, ꯍꯞꯇꯥ ꯑꯃꯒꯤ ꯃꯈꯣꯏ ꯀꯝꯄꯅꯤꯅ ꯊꯥꯔꯛꯄꯅꯤ꯫ ꯑꯗꯨ ꯃꯈꯩꯗꯨꯁꯨ ꯆꯥꯛꯀꯧꯒꯦ꯫ ꯆꯥꯛꯀꯧꯔꯒ ꯑꯩꯈꯣꯏꯒꯤ ꯇꯤꯜꯐꯝ ꯑꯃ ꯂꯩ ꯍꯥꯏꯕꯅꯦ꯫ ꯌꯨꯝ ꯑꯃ, ꯑꯗꯨ ꯑꯩꯒꯤꯁꯤꯗꯕꯨꯗꯤ ꯇꯤꯟꯗ꯭ꯔꯦ꯫ ꯑꯩꯈꯣꯏꯒꯤ ꯀꯁꯥꯔ ꯃꯆꯥ, ꯑꯩꯈꯣꯏ ꯈꯨꯂꯛ ꯃꯆꯥ ꯑꯃꯈꯛꯀꯤ ꯔꯨꯝ ꯂꯩ, ꯁꯨꯕꯦꯈꯥ ꯍꯥꯏꯔꯤꯕ ꯃꯐꯝꯗꯨꯗ꯫ ꯃꯥꯒꯤꯁꯨ ꯂꯣꯏ ꯇꯤꯜꯂꯦ, ꯃꯥꯏꯀꯩ ꯃꯔꯤꯗꯒꯤ ꯊꯨꯡꯉꯔꯦ ꯃꯥꯒꯤꯗꯨꯗ꯫ ꯑꯗꯨꯗ ꯇꯤꯜꯂꯒ ꯑꯩꯈꯣꯏ ꯑꯐ ꯅꯨꯡꯉꯥꯏ ꯇꯥꯅꯐꯝꯅꯤ꯫ ꯁꯦꯡꯅ ꯀꯝ ꯇꯧꯔꯒ ꯃꯥꯗ꯭ꯔꯩꯗꯤ ꯍꯧꯖꯤꯛ ꯌꯥꯈꯣꯏꯔꯣꯝꯗꯁꯨ ꯌꯥꯝ ꯆꯥꯎꯅ ꯒ꯭ꯔꯨꯞ ꯈꯔ ꯁꯦꯝ ꯌꯥꯕꯅꯦ꯫ ꯁꯦꯡꯅ ꯍꯥꯏꯗꯣꯛꯄꯗ ꯑꯩꯈꯣꯏ ꯁꯥꯎꯗꯤꯗ ꯂꯩꯕ ꯃꯈꯩꯒꯤꯅꯤ ꯁꯤ꯫ ꯁꯥꯎꯗꯤꯗ ꯂꯩꯕ ꯃꯈꯩ ꯒ꯭ꯔꯨꯞ ꯑꯃ ꯁꯦꯝꯖꯔꯤ꯫ ꯁꯦꯝꯂꯒ ꯑꯩꯈꯣꯏꯒꯤ ꯊꯥ ꯈꯨꯗꯤꯡꯒꯤ ꯔꯤꯌꯥꯜꯗ ꯂꯨꯄꯥ 10 10 ꯂꯧꯈꯠꯂꯒ, ꯑꯗꯨꯒ ꯄꯩꯁꯥ ꯂꯩꯀꯣꯜꯁꯤ ꯑꯩꯅꯁꯨ ꯊꯝꯃꯤ, ꯃꯥꯗ꯭ꯔꯩꯗꯤ ꯑꯩꯒꯤ ꯏꯇꯥꯎ ꯑꯃꯅꯁꯨ ꯊꯝꯃꯤ꯫ ꯑꯗꯨ ꯆꯍꯤ ꯑꯃꯗ ꯂꯨꯄꯥ 100ꯒ ꯂꯨꯄꯥ 200 ꯊꯣꯛ ꯌꯥꯕꯅꯦ꯫ ꯑꯁꯤ ꯑꯩꯈꯣꯏ ꯈꯥꯏꯒꯠꯂꯒ ꯑꯩꯈꯣꯏꯒꯤ ꯐꯥꯎꯟ ꯑꯃꯗ ꯊꯝꯃꯤꯕꯅꯤ꯫ ꯊꯝꯂꯒ ꯑꯗꯨꯒ ꯖꯁꯥ ꯈꯨꯜꯂꯛꯇ ꯅꯨꯡꯉꯥꯏꯇ ꯖꯁꯥ ꯑꯅꯥ ꯑꯌꯦꯛ ꯊꯣꯛꯂꯛꯄ, ꯑꯗꯨꯗꯩꯗꯤ ꯂꯩꯔꯤꯗꯨꯅ ꯂꯥꯏꯔ ꯆꯤꯠꯇꯕ, ꯑꯗꯨꯒꯨꯝꯕꯗ ꯑꯩꯈꯣꯏꯅ ꯃꯇꯦꯡ ꯇꯧꯕ, ꯋꯥꯔꯤꯝꯅ ꯍꯥꯏꯕ 10,000 ꯄꯤꯊꯣꯛꯈꯤꯕ, 20,000 ꯄꯤꯊꯣꯛꯈꯤꯕ, ꯃꯥꯗ꯭ꯔꯩ ꯖꯁꯥ ꯂꯨꯍꯣꯡꯕ ꯉꯝꯗꯕ ꯂꯩꯔꯤꯗꯨꯅ ꯑꯗꯨꯒꯨꯝꯕ ꯏꯃꯨꯡꯗ ꯃꯇꯦꯡ ꯇꯧꯕꯁꯦ, ꯁꯤ ꯑꯩꯈꯣꯏ ꯃꯈꯩ ꯇꯧꯔꯤ꯫ ꯑꯩꯈꯣꯏ ꯃꯨꯏꯆꯤꯡꯒꯤ ꯑꯣꯏꯅꯅꯤ ꯍꯥꯏꯔꯤꯁꯦ꯫ ꯑꯗꯨꯒ ꯑꯇꯩꯁꯨ ꯑꯩꯈꯣꯏ ꯃꯅꯤꯄꯨꯔꯤ ꯃꯨꯁꯂꯤꯝ ꯐꯥꯎꯟꯗꯦꯁꯟ ꯍꯥꯏꯅꯁꯨ ꯑꯆꯧꯕ ꯑꯃꯁꯨ ꯂꯩ꯫ ꯑꯗꯨꯗꯕꯨꯗꯤ ꯑꯩ ꯌꯥꯎꯔꯨꯗꯦ, ꯁꯦꯡꯅ ꯍꯥꯏꯕꯗ꯫ ꯑꯇꯩ ꯃꯌꯥꯝ ꯑꯃ ꯌꯥꯎꯔꯦ, ꯑꯩ ꯌꯥꯎꯔꯨꯗꯦ ꯍꯥꯏꯕꯗꯤ, ꯀꯔꯤ ꯍꯥꯏꯕꯗꯤ, ꯑꯩ ꯈꯪꯖꯗꯦ꯫ ꯑꯗꯨꯒ ꯑꯩꯉꯣꯟꯗ ꯏꯟꯚꯥꯏꯠꯁꯨ ꯇꯧꯔꯛꯈꯤꯗꯦ, ꯑꯗꯨꯅ ꯑꯩꯅꯁꯨ ꯊꯤꯔꯨꯗ꯭ꯔꯦ꯫ ꯃꯥꯗ꯭ꯔꯩꯗꯤ ꯊꯤꯔꯨꯗꯕꯒꯤꯁꯨ ꯃꯔꯝ ꯈꯖꯤꯛꯇꯪ ꯂꯩ꯫ ꯑꯗꯨ ꯇꯨꯡꯗ ꯑꯗꯨꯒꯤꯗꯨꯅ ꯅꯣꯡꯃ ꯍꯥꯏꯔꯛꯑꯒꯦ꯫ ꯑꯗꯨꯁꯨ ꯑꯩꯈꯣꯏ ꯏꯃꯥꯟꯅꯕ ꯃꯌꯥꯝ ꯄꯤꯔꯤ, ꯃꯥꯗꯨ ꯑꯩꯅꯁꯨ ꯄꯤꯌꯨ ꯍꯥꯏꯅ ꯑꯗꯨꯝ ꯑꯩꯒꯤ ꯇꯔꯞꯇꯩꯁꯨ ꯑꯩꯒꯤꯅꯤꯗꯤ ꯍꯥꯏꯗ꯭ꯔꯦꯒ ꯑꯗꯨꯝ ꯑꯩꯒꯤ ꯃꯃꯤꯡꯗ ꯄꯤꯍꯜꯈꯤꯕꯁꯨ ꯌꯥꯎ ꯌꯥꯕꯅꯦ꯫ ꯍꯔꯝꯒ ꯍꯂꯥꯜꯒ ꯑꯦꯛꯁꯄ꯭ꯂꯦꯟ ꯇꯧꯔꯛꯑꯣ꯫ ꯑꯩ non Muslim but pretty much interest in Islam. ꯍꯔꯥꯝ ꯍꯥꯏꯔꯤꯁꯦ ꯌꯥꯝꯅ ꯂꯨꯈ꯭ꯔ ꯄꯣꯠꯅꯤ꯫ ꯍꯔꯥꯝ ꯍꯥꯏꯔꯤꯁꯦ ꯖꯣ ꯀꯨꯔꯥꯟꯅ ꯊꯤꯡꯕꯗꯣ, ꯁꯤ ꯇꯧꯕ ꯌꯥꯗꯦ ꯍꯥꯏꯔꯤꯗꯣ, ꯑꯗꯨꯃꯩꯗꯨ ꯂꯣꯏꯅ ꯍꯔꯥꯝ ꯑꯣꯏꯈ꯭ꯔꯕꯅꯤ꯫ ꯁꯥꯗꯁꯨ, ꯁꯥꯒꯤ ꯁꯥꯒꯩꯗ ꯆꯥꯕꯗꯁꯨ, ꯊꯛꯄꯗꯁꯨ, ꯃꯥꯗ꯭ꯔꯩ ꯆꯠꯄꯗꯁꯨ, ꯁꯤꯒꯨꯝꯕ ꯍꯔꯥꯝꯁꯦ ꯃꯌꯥꯝ ꯑꯃ ꯃꯈꯜ ꯃꯈꯜꯒꯤ ꯂꯩꯈ꯭ꯔꯦ꯫ ꯑꯗꯨ ꯃꯈꯩꯗꯨ ꯁꯨꯞꯇꯧ ꯇꯧꯕ ꯌꯥꯗꯦ ꯑꯩꯈꯣꯏꯅ꯫ ꯀꯣꯃꯦꯟ ꯄꯥꯔꯤ, ꯀꯣꯃꯦꯟ ꯄꯥꯔꯤ, ꯏꯌꯥꯝꯕ ꯈꯨꯔꯨꯝ ꯀꯤꯂꯣꯗ, ꯈꯨꯔꯃꯥ ꯀꯤꯂꯣꯗꯣ, ꯈꯨꯔꯃꯥ ꯀꯤꯂꯣꯗ, ꯀꯣꯃꯦꯟꯁꯤ ꯄꯥꯒꯦ꯫ ꯈꯨꯔꯃꯥ ꯀꯤꯂꯣꯗ ꯂꯨꯄꯥ 50ꯁꯨ ꯄꯤ, ꯂꯨꯄꯥ 40ꯁꯨ ꯄꯤ꯫ ꯑꯐꯕ ꯈꯨꯔꯃꯥꯗꯨ ꯂꯨꯄꯥ 70, ꯐꯥꯔꯁ ꯀ꯭ꯂꯥꯁ, ꯑꯦꯛꯗꯝ ꯅꯝꯕꯔ 1 ꯈꯨꯔꯃꯥꯗꯨ ꯂꯨꯄꯥ 70, 70 ꯄꯤ, ꯅꯝꯕꯔ 1ꯗꯣ꯫ ꯑꯗꯨꯒ ꯂꯣꯏꯃꯛꯇꯦꯟꯁꯤꯗ ꯃꯈꯣꯏꯒꯤ ꯑꯖꯨꯋꯥ ꯍꯥꯏꯅ ꯃꯗꯤꯅꯥ ꯁꯔꯤꯐꯇꯒꯤ ꯑꯃꯨꯕ ꯈꯨꯔꯃꯥ ꯑꯃ ꯂꯥꯛꯑꯦ ꯍꯥꯏꯕꯅꯦ꯫ ꯑꯗꯨꯅꯤ ꯂꯣꯏꯃꯛꯇꯦꯟ ꯇꯥꯡꯉꯤꯁꯦ꯫ ꯑꯗꯨ ꯔꯤꯌꯥꯜ 50, ꯔꯤꯌꯥꯜ 70 ꯔꯣꯝ ꯇꯥꯏꯌꯦꯕ꯫ MLT ꯍꯥꯏꯕꯗꯤ ꯕ꯭ꯂꯗ ꯇꯦꯁꯀꯤꯗꯤ ꯁꯤꯟꯕꯤꯕ ꯌꯥꯒꯗ꯭ꯔꯣ? ꯕ꯭ꯂꯗ ꯇꯦꯁ ꯂꯩ, ꯑꯗꯨꯒꯨꯝꯕꯗꯣ ꯑꯩꯅ ꯂꯣꯏꯅꯃꯛ ꯁꯤꯜꯕꯗꯣ, ꯚꯤꯖꯥꯁꯤꯗꯤ ꯑꯩꯈꯣꯏꯅ ꯅꯠꯇꯦꯗꯣ, ꯁꯦꯡꯅ ꯍꯥꯏꯕꯗ꯫ ꯚꯤꯖꯥꯁꯤꯗꯤ ꯃꯁꯥꯒꯤ ꯆꯍꯤ 30, 35 ꯅꯠꯇꯕ ꯃꯁꯥꯅ ꯑꯩꯈꯣꯏ ꯖꯣꯕ ꯇꯧꯕ ꯌꯥꯕ, ꯑꯗꯨꯗ ꯂꯤꯃꯤꯠ ꯂꯩ꯫ ꯖꯣꯕꯁꯤꯗ 30, 35ꯅꯤ ꯑꯦꯖ ꯎꯃꯔ꯫ ꯆꯍꯤ ꯃꯁꯤꯡ, ꯆꯍꯤ 30 ꯇꯨ ꯆꯍꯤ 35, ꯑꯗꯨꯗꯩ ꯍꯦꯜꯂꯗꯤ ꯀꯔꯝꯕ ꯀꯝꯄꯅꯤꯗꯁꯨ ꯆꯍꯤ 30, 35ꯒꯤ ꯃꯊꯛ ꯑꯣꯏꯕ ꯇꯥꯔꯦ, ꯅꯍꯥꯛ ꯍꯥꯎꯁ ꯗ꯭ꯔꯥꯏꯚꯔꯗ ꯂꯥꯛꯄ ꯇꯥꯔꯦ꯫ ꯑꯗꯨꯒ ꯀꯝꯄꯅꯤꯗ ꯆꯪꯒꯦ ꯍꯥꯏꯕ ꯇꯥꯔꯒꯗꯤ ꯆꯍꯤ 30, 35 ꯑꯗꯨꯗꯩ ꯍꯦꯟꯕ ꯌꯥꯔꯣꯏ꯫ ꯑꯁ, ꯀꯤꯍꯣꯝꯗꯨ ꯊꯥꯔꯛꯑꯗꯤ ꯄꯩꯁꯥ ꯐꯖꯅ ꯇꯥꯜꯂꯒꯅꯤꯍꯦ꯫ ꯏꯊꯦꯝꯆꯥ ꯃꯨꯁꯜꯂꯝ ꯍꯥꯏꯔꯤ ꯃꯥꯔꯦ꯫ ꯀꯤꯍꯣꯝ ꯊꯩꯕꯣꯡꯁꯦ ꯌꯥꯝ ꯁꯥꯊꯤꯅ ꯇꯥꯡꯉꯤ꯫ ꯀꯤꯍꯣꯝ ꯊꯩꯕꯣꯡꯁꯦ ꯇꯪꯈꯥꯏ ꯑꯃꯗ, ꯊꯩꯕꯣꯡ ꯍꯥꯏ ꯇꯪꯈꯥꯏ ꯇꯥꯍꯜꯂꯒ, ꯑꯗꯨꯒ ꯑꯃꯨꯛꯀ ꯃꯁꯨꯡ ꯇꯥꯍꯜꯂꯒ, ꯃꯁꯨꯡꯗꯨꯝꯗ ꯔꯤꯌꯥꯜ 70 ꯌꯣꯜꯂꯤꯕꯅꯤ꯫ ꯔꯤꯌꯥꯜ 70, 70 ꯔꯤꯌꯥꯜ, 70 ꯔꯤꯌꯥꯜ ꯑꯣꯏꯔꯗꯤ ꯏꯟꯗꯤꯌꯥ ꯀꯌꯥ ꯑꯣꯏꯈ꯭ꯔꯦ? ꯌꯥꯝꯈ꯭ꯔꯦ ꯏꯟꯗꯤꯌꯥꯒꯤ꯫ 1400, 1500 ꯌꯧꯈ꯭ꯔꯦ ꯊꯩꯕꯣꯡ ꯑꯃꯗ꯫ ꯃꯁꯨꯡꯗꯨꯝꯗ ꯃꯄꯨꯝ ꯑꯃ ꯌꯣꯟꯕ ꯇꯥꯔꯒꯗꯤ ꯔꯤꯌꯥꯜ 100, 150 ꯐꯪꯒꯅꯤ꯫ ꯔꯤꯌꯥꯜ 100, 150 ꯑꯣꯏꯔꯗꯤ ꯏꯟꯗꯤꯌꯥꯒꯤ ꯀꯌꯥ ꯑꯣꯏꯈ꯭ꯔꯦ? ꯔꯤꯌꯥꯜ 150 ꯑꯣꯏꯔꯗꯤ ꯊꯩꯕꯣꯡ ꯑꯃꯗ ꯂꯨꯄꯥ 3000ꯅꯤꯅꯦ꯫ ꯂꯣꯏꯔꯦꯅꯦ, ꯑꯗꯨꯝ ꯀꯔꯣꯔꯄꯇꯤ ꯑꯣꯏꯔꯦꯅꯦ꯫ ꯇ꯭ꯔꯥꯛ ꯑꯃ ꯊꯥꯖꯤꯜꯂꯛꯑꯗꯤ ꯏꯃꯥ ꯏꯄꯦꯝꯃ, ꯏꯃꯥ ꯏꯄꯦꯝꯃ, ꯄꯩꯁꯥ ꯕꯣꯁꯇꯥꯗ ꯍꯥꯞꯄ ꯂꯥꯛꯏꯅꯤ꯫ ꯊꯩꯕꯣꯡꯁꯦ ꯌꯥꯝ ꯇꯥꯡꯉꯦꯕ ꯁꯤꯗ꯫ ꯑꯗꯨꯁꯨ ꯕꯪꯒ꯭ꯂꯥꯗꯦꯁꯇꯒꯤ ꯂꯥꯛꯄ ꯊꯩꯕꯣꯡꯅꯤꯀꯣ ꯍꯧꯖꯤꯛꯁꯦ ꯃꯁꯨꯡꯗ ꯈꯔ ꯌꯣꯜꯂꯤꯁꯦ꯫ ꯑꯗꯨꯁꯨ ꯇꯥꯡꯈ꯭ꯔꯤꯕꯅꯤ, ꯃꯥꯗ꯭ꯔꯦ ꯀꯤꯍꯣꯝꯁꯨ ꯇꯥꯡꯉꯤ꯫ ꯀꯤꯍꯣꯝꯅꯕꯨ ꯁꯤꯗ ꯀꯩꯅꯣꯝꯗꯩ ꯂꯥꯛꯏ, ꯁ꯭ꯔꯤ ꯂꯪꯀꯥꯗꯩ ꯂꯥꯛꯏ꯫ ꯐꯪꯗꯕꯗꯤ ꯁꯥꯎꯗꯤ ꯑꯔꯕꯁꯤꯗ ꯃꯌꯥꯝꯗ ꯍꯥꯏꯔꯒ ꯃꯌꯥꯝꯅ ꯑꯗꯨꯝ ꯁꯤꯗ ꯍꯥꯏꯔꯝꯕ ꯌꯥꯏ, ꯅꯁꯤꯔ ꯚꯥꯏꯁꯤ ꯌꯥꯝ ꯁꯥꯊꯤꯅ ꯆꯤꯟ ꯊꯤ ꯍꯥꯏꯅ꯫ ꯂꯣꯇꯥ ꯈꯪꯉꯤꯗꯅ, ꯂꯣꯇꯥ꯫ ꯑꯩꯈꯣꯏ ꯄꯥꯜꯒꯤ ꯂꯣꯇꯥꯗꯣ, ꯑꯇꯩ ꯒꯨꯜꯂꯤ ꯃꯥꯔꯣ, ꯅꯪꯒꯤ ꯉꯥꯅꯝ ꯇꯨꯅꯝꯗꯨꯗꯤ ꯒꯨꯜꯂꯤ ꯃꯥꯔꯣ, ꯂꯣꯇꯥ꯫ ꯂꯣꯇꯥꯁꯦ ꯑꯣꯟꯊꯣꯛꯅ ꯀꯩꯅꯣꯝ ꯇꯧꯈ꯭ꯔ ꯄꯣꯠꯅꯦꯕ꯫ ꯂꯣꯇꯥ, ꯏꯁꯤꯡ ꯄꯥꯜ, ꯑꯁꯤꯅꯆꯤꯡꯕ ꯐꯪꯉꯤ, ꯏꯆꯤꯟ ꯏꯅꯥꯎ꯫ ꯍꯪꯒꯥꯝ ꯇꯨꯡꯒꯥꯝꯗꯨꯗꯤ ꯒꯨꯂꯤ ꯃꯥꯔꯣ, ꯃꯣꯂꯥ ꯃꯔꯨ, ꯍꯪꯒꯥꯝ, ꯀꯣꯕꯤ, ꯅꯪꯒꯤ ꯐꯨꯜ ꯀꯣꯕꯤ ꯑꯃ ꯑꯃꯗꯨ ꯂꯣꯏꯅ ꯒꯨꯂꯤ ꯃꯥꯔꯤꯈ꯭ꯔꯣ꯫ ꯈꯪꯉꯤꯕ꯭ꯔꯥꯅꯦ? ꯑꯗꯨꯒ ꯍꯧꯖꯤꯛꯀꯤ ꯀꯩꯅꯣꯝꯁꯦ ꯂꯣꯇꯥ ꯐꯪꯉꯤ ꯍꯥꯏꯈ꯭ꯔꯗꯤ ꯂꯣꯏꯈ꯭ꯔꯦ꯫ ꯐꯪꯗꯕ ꯄꯣꯠ ꯂꯩꯇꯦ ꯁꯤꯗ꯫ ꯅꯪꯅ ꯍꯧꯖꯤꯛ ꯆꯥꯅꯤꯡꯉꯦ ꯍꯥꯏꯕꯗꯨ ꯂꯣꯏꯅ ꯐꯪꯉꯤ꯫ ꯑꯗꯨ ꯉꯁꯥꯏ ꯃꯇꯝꯒꯤ ꯑꯣꯏꯕꯅꯤꯅ, ꯈꯖꯤꯛꯇꯪ ꯄꯩꯁꯥꯗꯨ ꯍꯦꯟꯗꯣꯛ ꯍꯦꯟꯖꯤꯟ, ꯑꯗꯨꯁꯨ ꯀꯌꯥꯅꯣ ꯂꯣꯇꯥꯗꯨ ꯄꯤꯗ꯭ꯔꯦ ꯍꯥꯏꯕꯗ ꯔꯤꯌꯥꯜ 10ꯒꯨꯝꯕ ꯑꯣꯏꯅꯤ ꯃꯥꯒꯤ ꯕꯥꯟꯗꯤꯜꯗꯨꯝꯗꯅꯦ꯫ ꯑꯗꯨꯅꯤ꯫ ꯅꯀꯤꯕ ꯅꯥꯕꯦꯠ, ꯏꯟꯁꯥ ꯑꯜꯂꯥ, ꯑꯜꯍꯝꯗꯨꯂꯤꯜꯂꯥ꯫ ꯑꯗꯨꯅꯤ ꯏꯇꯥꯎꯁꯤꯡ, ꯃꯗꯨ ꯁꯤꯗ ꯐꯪꯗꯕ ꯄꯣꯠ ꯀꯔꯤꯝꯇ ꯂꯩꯇꯦ꯫ ꯆꯥꯅꯤꯡꯕ ꯉꯁꯥꯏ ꯃꯥꯟꯗꯦ, ꯉꯁꯥꯏꯒꯤ ꯐ꯭ꯔꯤꯖꯀꯤ ꯑꯣꯏꯕꯅꯤꯅ ꯉꯁꯥꯏ ꯁꯥ ꯉꯥꯁꯦ ꯈꯤꯇꯪ ꯍꯥꯎꯕ ꯋꯥꯠꯂꯤ, ꯑꯗꯨ ꯈꯛꯇꯅꯤ, ꯈꯪꯉꯤꯕ꯭ꯔꯥꯅꯦ? ꯑꯇꯩꯗꯤ ꯁꯥꯛ ꯁꯕꯖꯤ ꯆꯦꯡ ꯍꯥꯏꯔꯦ, ꯑꯦꯛꯗꯝ ꯐꯥꯔꯁ ꯀ꯭ꯂꯥꯁ ꯕꯤꯔꯌꯥꯅꯤ ꯆꯦꯡꯗꯨꯅꯤ, ꯈꯪꯉꯤꯕ꯭ꯔꯥꯅꯦ? 10 ꯀꯤꯂꯣꯗ ꯂꯨꯄꯥ 70, 75, 63ꯅ ꯂꯧꯔꯤꯕꯅꯤ ꯑꯣꯐꯔꯗ꯫ 10 ꯀꯤꯂꯣ ꯕꯤꯔꯌꯥꯅꯤ ꯑꯜ ꯑꯥꯂꯤꯌꯥ, ꯃꯥꯗ꯭ꯔꯩꯗꯤ ꯇꯥꯖ ꯑꯜ ꯍꯤꯅꯥꯗꯣ ꯏꯟꯗꯤꯌꯥꯗꯒꯤꯅꯤ ꯂꯣꯏꯅ, ꯆꯦꯡꯁꯤꯅꯕꯨ ꯏꯟꯗꯤꯌꯥ ꯈꯛꯇꯒꯤꯅꯤ꯫ ꯃꯥꯗ꯭ꯔꯦ ꯄꯟꯖꯥꯕꯇꯒꯤ ꯂꯥꯛꯄ ꯆꯦꯡ ꯉꯥꯛꯇꯅꯕ, ꯑꯁꯥꯡ ꯑꯁꯥꯡꯕ ꯆꯦꯡꯅ ꯐꯥꯔꯁ ꯀ꯭ꯂꯥꯁ꯫ ꯑꯗꯨꯅꯤ ꯆꯥꯔꯤꯁꯦ, ꯑꯦꯛꯗꯝ ꯊꯣꯠ ꯊꯣꯠ ꯂꯥꯎꯕ꯫ ꯑꯩꯈꯣꯏ ꯃꯅꯤꯄꯨꯔꯒꯤ ꯆꯥꯛꯁꯦ ꯌꯥꯝꯅ ꯊꯣꯠꯂꯤ ꯍꯥꯏꯗꯅ ꯑꯗꯨꯒꯤ ꯃꯑꯣꯡꯗꯅꯤ꯫ ꯃꯥꯗ꯭ꯔꯦ ꯍꯧꯖꯤꯛꯇꯤ ꯍꯪꯒꯥꯝ ꯃꯇꯝꯅꯤ, ꯍꯪꯒꯥꯝ ꯀꯔꯥꯏ ꯂꯣꯏꯔꯦꯗꯅ ꯅꯍꯥꯟ ꯉꯥꯅꯨ ꯑꯃ ꯂꯧꯔꯛꯎꯗꯅ ꯊꯣꯡꯉꯤ, ꯄꯦꯜꯈ꯭ꯔꯦ ꯑꯣꯏꯔꯦ, ꯄꯨꯟꯁꯤꯗ ꯊꯣꯡꯉꯔꯣꯏ ꯉꯥꯅꯨ ꯈꯔ ꯄꯨꯔꯛꯇꯅ꯫ ꯆꯥꯗ꯭ꯔꯁꯨ ꯑꯗꯨꯝ ꯇꯣꯛꯆꯒꯦ, ꯆꯔꯥ ꯁꯤꯠꯆꯒꯦ, ꯁꯦꯡꯅ ꯍꯥꯏꯕꯗ꯫ ꯀꯔꯤ ꯍꯥꯏꯗꯤ ꯃꯥꯕꯨ ꯃꯜꯕꯗ ꯋꯥꯈꯤꯕꯗꯣ, ꯃꯥꯗ꯭ꯔꯦ ꯃꯥꯕꯨ ꯁꯦꯝꯕꯗ ꯋꯥꯈꯤꯕꯗꯣ ꯑꯣꯏꯔꯦ ꯌꯥꯔꯦ, ꯉꯥꯅꯨ ꯆꯥꯗ꯭ꯔꯁꯨ ꯇꯣꯛꯆꯔꯒꯦ꯫ ꯌꯥꯝ ꯁꯥꯊꯤꯅ ꯋꯥꯈ꯭ꯔꯦ꯫ ꯑꯩ ꯂꯣꯏꯅ ꯀꯣꯃꯦꯟ ꯄꯥꯏꯌꯦ, ꯑꯩ ꯂꯣꯏꯅ ꯀꯣꯃꯦꯟ ꯄꯥꯏ꯫ ꯅꯪꯒꯤ ꯀꯣꯃꯦꯟ ꯀꯔꯥꯏ ꯏꯌꯥꯝꯕꯁꯦ? ꯑꯩꯒꯤ ꯀꯣꯃꯦꯟ ꯄꯥꯗꯦ, ꯀꯔꯥꯏ ꯅꯪꯒꯤ ꯀꯣꯃꯦꯟꯗꯣ? ꯆꯥꯛꯍꯥꯎꯒꯤ ꯋꯥ ꯂꯩꯍꯧꯔꯦ, ꯆꯥꯛꯍꯥꯎꯁꯨ ꯐꯪꯉꯤ꯫ ꯆꯥꯛꯍꯥꯎ ꯐꯪꯉꯤ, ꯆꯥꯛꯍꯥꯎꯁꯤꯅꯕꯨ ꯏꯟꯗꯣꯅꯦꯁꯤꯌꯥꯒꯤꯅꯤ꯫ ꯆꯥꯛꯍꯥꯎꯁꯨ ꯐꯪꯉꯤ꯫ ꯆꯥꯛꯍꯥꯎ ꯐꯪꯉꯤ, ꯆꯦꯡ ꯑꯀꯨꯞꯄ ꯃꯈꯣꯏꯒꯤ ꯃꯅꯝ ꯅꯨꯡꯁꯤꯕ ꯆꯦꯡꯗꯣ ꯀꯩꯅꯣ ꯍꯥꯏꯕꯅꯤꯅꯦꯍꯦ꯫ ꯃꯈꯣꯏꯅ ꯀꯥꯂꯥꯖꯤꯔꯥ ꯍꯥꯏ ꯃꯌꯥꯡꯅ, ꯑꯗꯨꯅ ꯕꯪꯒ꯭ꯂꯥꯗꯦꯁꯇꯩ ꯂꯥꯛꯏ, ꯕꯪꯒ꯭ꯂꯥꯗꯦꯁꯇꯩ ꯂꯥꯛꯏ, ꯀꯦꯔꯂꯥꯗꯩ ꯂꯥꯛꯏ꯫ ꯑꯗꯨꯒꯤꯁꯨ ꯅꯣꯡꯃ ꯑꯩ ꯈꯪꯍꯜꯂꯛꯀꯦ ꯐꯖꯅ, ꯅꯍꯤꯃꯛ ꯌꯥꯔꯗꯤ ꯍꯣꯔꯦꯟ ꯇꯧꯕꯤꯔꯛꯀꯦ꯫ ꯆꯥꯛꯍꯥꯎ ꯆꯦꯡ ꯑꯩ ꯔꯨꯝꯗꯁꯨ ꯂꯩꯔꯝꯒꯅꯤ ꯄꯦꯀꯤꯡ꯫ ꯀꯥꯏꯗꯕ, ꯈꯖꯤꯛꯇꯪ ꯀꯥꯏꯗꯅ ꯈꯔ ꯑꯃꯗꯤ ꯊꯣꯡꯈ꯭ꯔꯦ, ꯈꯔ ꯑꯃ ꯂꯩꯔꯝꯒꯅꯤ ꯁꯣꯏꯗꯃꯛꯀꯤ꯫ ꯆꯥꯛꯍꯥꯎꯁꯨ ꯐꯪ ꯌꯥꯕ, ꯂꯣꯏꯅ ꯐꯪ ꯌꯥꯕ ꯁꯤꯗ꯫ ꯑꯗꯨꯅꯤ ꯏꯆꯤꯟ ꯏꯅꯥꯎꯁꯤꯡ, ꯃꯗꯨ ꯌꯥꯝꯅ ꯍꯔꯥꯎꯕ ꯄꯥꯎꯅꯤ꯫ ꯃꯌꯥꯝ ꯄꯨꯝꯅꯃꯛꯁꯤꯗ ꯑꯩꯈꯣꯏ ꯄꯥꯉꯜ ꯏꯆꯤꯟ ꯏꯅꯥꯎꯁꯨ, ꯃꯨꯁꯜꯃꯥꯟ ꯄꯥꯉꯜ ꯏꯆꯤꯟ ꯏꯅꯥꯎ ꯃꯈꯩꯁꯨ ꯑꯍꯜ ꯂꯃꯟꯅ ꯍꯥꯏꯕꯒꯤ ꯇꯨꯡꯗꯨꯗ ꯏꯜꯕꯤꯌꯨ, ꯌꯦꯡꯕꯤꯌꯨ꯫ ꯃꯈꯣꯏꯅ ꯍꯥꯏꯕꯗꯨꯗ ꯑꯗꯨꯝ ꯆꯠꯄꯤꯌꯨ꯫ ꯈꯔꯅꯤ ꯌꯦꯡꯕꯤꯌꯨ, ꯀꯔꯤ ꯃꯑꯣꯡꯗꯅꯣ ꯁꯥꯟꯇꯤꯁꯤ ꯍꯧꯖꯤꯛ ꯂꯥꯛꯏꯁꯦ꯫ ꯍꯌꯦꯡ ꯐꯥꯎꯕ ꯁꯨꯝ ꯇꯧꯗꯅ ꯁꯥꯟꯇꯤꯁꯤ ꯑꯣꯏꯅꯕ ꯍꯥꯏꯅ ꯁꯞꯄꯣꯔꯠ ꯇꯧꯕꯤꯌꯨ ꯃꯐꯝ ꯈꯨꯗꯤꯡꯗ꯫ ꯑꯗꯨ ꯈꯛꯇꯅꯤ꯫ ꯑꯗꯨꯒ ꯀꯣꯃꯦꯟ ꯐꯠꯇ ꯐꯠꯇꯕ ꯇꯧꯕꯁꯦ ꯑꯩꯈꯣꯏ ꯄꯥꯉꯜ ꯏꯆꯤꯟ ꯏꯅꯥꯎꯗꯁꯨ ꯑꯩꯅ ꯍꯥꯏꯖꯔꯤꯁꯤꯅꯤ꯫ ꯀꯔꯤꯒꯤ ꯍꯥꯏꯕꯗꯤ ꯇꯜꯂꯤ ꯋꯥꯊꯣꯛ ꯆꯨꯊꯣꯛ ꯊꯣꯛꯂꯛꯄꯁꯦ ꯅꯨꯡꯉꯥꯏꯇꯦ ꯁꯦꯡꯅ ꯍꯥꯏꯕꯗ꯫ ꯑꯗꯨ ꯇꯧꯕꯤꯒꯅꯨ꯫ ꯌꯥꯝꯅ ꯏꯝꯄꯣꯔꯇꯦꯟ ꯑꯣꯏꯅ ꯑꯩꯅꯗꯤ ꯄꯥꯉꯜ ꯑꯣꯏꯔꯕꯅꯤꯅ, ꯑꯗꯨꯒꯤ ꯃꯊꯛꯇ ꯃꯨꯁꯜꯃꯥꯟ ꯃꯆꯥ ꯑꯃꯅꯤ, ꯑꯗꯨꯅ ꯑꯩ ꯌꯥꯝ ꯁꯥꯊꯤꯅ ꯑꯩꯅ ꯃꯌꯥꯝꯗ ꯈꯨꯔꯨꯝꯖꯗꯅ ꯍꯥꯏꯖꯔꯤꯁꯤꯅꯤ, ꯁꯂꯥꯝ ꯇꯧꯖꯗꯅ ꯇꯧꯕꯤꯒꯅꯨ꯫ ꯑꯩꯈꯣꯏ ꯄꯥꯉꯜ ꯁꯥꯒꯩ ꯏꯀꯥꯏꯍꯟꯕꯤꯒꯅꯨ꯫ ꯑꯩꯈꯣꯏ ꯃꯌꯥꯝꯕꯨꯁꯨ ꯑꯂꯦꯞꯄ ꯑꯃ ꯂꯥꯏꯅꯔꯒ ꯑꯃꯨꯛꯀ ꯃꯔꯛꯇ ꯊꯣꯛꯂꯛꯇꯅ ꯂꯥꯝꯐꯥꯡ ꯇꯧꯁꯦ ꯇꯧꯍꯟꯕꯤꯒꯅꯨ꯫ ꯀꯔꯤꯒꯤ ꯍꯥꯏꯗꯤ ꯑꯗꯨꯗꯁꯨ ꯉꯁꯥꯏ ꯍꯥꯏꯅꯔꯝꯕ ꯃꯤꯑꯣꯏ ꯃꯈꯩꯗꯣ ꯃꯈꯣꯏꯒꯤ ꯖꯕꯥꯟꯗꯨ ꯈꯔꯥꯞ ꯑꯣꯏ꯫ ꯁꯦꯡꯅ ꯍꯥꯏꯕꯗ ꯑꯗꯨ ꯈꯛꯇꯅꯤ꯫ ꯑꯗꯨ ꯖꯕꯥꯟ ꯈꯔꯥꯞ ꯇꯧꯍꯟꯕꯤꯒꯅꯨ ꯅꯈꯣꯏ ꯃꯌꯥꯝ꯫ ꯑꯗꯨꯅꯤ꯫ ꯄꯨꯡꯁꯤ ꯁꯤꯗ ꯄꯨꯡ 4ꯒ ꯃꯤꯅꯤꯠ 44 ꯌꯧꯔꯦ꯫ ꯑꯗꯨꯗꯩꯗꯤ ꯐꯦꯁꯕꯨꯛ ꯑꯣꯏꯒꯦꯔꯥ, ꯌꯨꯇꯨꯕꯔ ꯑꯣꯏꯒꯦꯔꯥ, ꯚ꯭ꯌꯨ ꯑꯃꯁꯨꯡ ꯁꯕꯁꯀ꯭ꯔꯥꯏꯕꯔ ꯂꯧꯕꯩꯗꯃꯛꯇ ꯑꯥꯜꯇꯨ ꯐꯥꯜꯇꯨ ꯑꯃꯨꯛꯀ ꯁꯤꯅ ꯋꯥ ꯁꯥꯟꯅꯔꯔꯣꯏꯁꯤ꯫ ꯑꯇꯩ ꯑꯇꯩ ꯐꯖ ꯐꯖꯕ ꯋꯥꯔꯤ ꯇꯧꯅꯔꯁꯤ, ꯃꯐꯝꯁꯤꯒꯤ ꯈꯪꯗꯕ ꯄꯣꯠ ꯀꯌꯥ ꯈꯪꯍꯟꯅꯁꯤ꯫ ꯑꯗꯨ ꯈꯛꯇꯅꯤ꯫ ꯂꯥꯟ ꯂꯣꯏꯁꯤꯟꯈ꯭ꯔꯦ꯫ ꯁꯂꯥꯃꯨꯗꯤꯟ, ꯂꯥꯟꯗꯤ ꯍꯧꯖꯤꯛ ꯁꯣꯝꯗ ꯇꯧꯅꯔꯤ, ꯑꯗꯣꯝꯒꯤ ꯂꯣꯏꯅ ꯁꯥꯟꯇꯤ ꯄꯨꯔꯛꯈ꯭ꯔꯦ ꯍꯥꯏꯕꯗꯨ ꯌꯥꯝꯅ ꯍꯔꯥꯎ ꯄꯥꯎꯅꯤ꯫ ꯑꯗꯨ ꯁꯣꯝꯗꯕꯨꯗꯤ ꯍꯧꯖꯤꯛ ꯌꯥꯝ ꯁꯥꯊꯤꯅ ꯇꯧꯅꯔꯤ꯫ ꯃꯥꯗꯨ ꯁꯣꯝꯗ ꯍꯧꯖꯤꯛ ꯌꯥꯝꯅ ꯏꯝꯄꯣꯔꯇꯦꯟ ꯑꯣꯏꯕ ꯋꯥ ꯑꯃ ꯍꯥꯏꯍꯧꯗ꯭ꯔꯦ꯫ ꯏꯔꯥꯟ ꯍꯧꯖꯤꯛ ꯐꯨꯜ ꯑꯦꯛꯇꯤꯞꯅꯤ꯫ ꯃꯥꯗꯨ ꯏꯔꯥꯟ ꯐꯨꯜ ꯑꯦꯛꯇꯤꯞꯅꯤ꯫ ꯑꯗꯨꯒꯤ ꯃꯊꯛꯇ ꯏꯖꯔꯥꯌꯦꯜꯁꯨ ꯑꯦꯛꯇꯤꯞꯅꯤ꯫ ꯃꯥꯗꯨ ꯈꯔ ꯑꯃꯅ ꯍꯥꯏꯔꯤ ꯏꯖꯔꯥꯌꯦꯜꯅ ꯂꯥꯟ ꯇꯥꯕꯩ ꯇꯧꯔꯤꯕꯅꯤ ꯍꯥꯏꯅ ꯏꯔꯥꯟꯗ, ꯑꯗꯨ ꯈꯔ ꯑꯃꯅ ꯍꯥꯏꯔꯤ ꯏꯔꯥꯟꯅ ꯂꯥꯟ ꯇꯥꯕꯩ ꯇꯧꯔꯤꯕꯅꯤ ꯍꯥꯏꯅ꯫ ꯑꯗꯨꯒ ꯏꯔꯥꯟꯒꯤ ꯃꯍꯥꯛꯀꯤ ꯑꯦꯛꯁꯦꯁ ꯂꯩꯔꯤꯕ ꯃꯈꯩ, ꯍꯤꯖꯕꯨꯜꯂꯥ ꯑꯣꯏꯒꯦꯔꯥ, ꯍꯨꯇꯤ ꯑꯣꯏꯒꯦꯔꯥ, ꯑꯗꯨꯗꯩꯗꯤ ꯁꯣꯝꯗ ꯏꯔꯥꯛꯀꯤ ꯔꯦꯁꯤꯗꯦꯟꯁ ꯑꯣꯏꯒꯦꯔꯥ, ꯃꯗꯨꯗꯩꯗꯤ ꯁꯣꯝꯗ ꯀꯩꯅꯣꯝꯒꯤ ꯔꯦꯁꯤꯗꯦꯟꯁ ꯑꯣꯏꯒꯦꯔꯥ, ꯂꯣꯏꯅ ꯑꯦꯛꯇꯤꯞꯅꯤ ꯍꯧꯖꯤꯛꯀꯤ ꯍꯧꯖꯤꯛꯇ꯫ ꯑꯌꯨꯛꯀꯤ ꯅꯠꯇꯦꯅꯦ, ꯀꯩꯅꯣꯅꯦ ꯇꯧꯕꯤꯔꯛꯏꯁꯤꯅ? ꯑꯌꯨꯛꯀꯤ ꯅꯠꯇꯦ, ꯍꯧꯖꯤꯛ ꯂꯧꯔꯥꯡꯒꯤꯅꯦ꯫ ꯄꯨꯡ 4ꯒ ꯃꯤꯅꯤꯠ ꯇꯨ ꯑꯩ ꯁꯤꯗꯅꯤ ꯐꯝꯃꯤꯁꯦ, ꯇꯨ ꯄꯥꯔꯀꯤꯡꯗꯅꯦ꯫ ꯅꯨꯡꯉꯥꯏꯅ ꯒꯥꯔꯤ ꯈꯥꯝꯖꯤꯜꯂꯒ ꯇꯨ ꯁꯤ ꯄꯥꯔꯀꯤꯡ ꯌꯦꯡꯉꯨ꯫ ꯁꯤ ꯑꯩꯒꯤ ꯕꯤꯜꯗꯤꯡꯅꯤ, ꯁꯤꯗꯅꯤ ꯑꯩ ꯂꯩꯔꯤꯗꯣ꯫ ꯑꯩꯒꯤ ꯀꯩꯅꯣꯝ ꯁꯨꯕ ꯍꯦ, AC ꯂꯩꯔꯤꯕ ꯑꯩꯒꯤ ꯃꯊꯛꯇ ꯑꯍꯣꯕ ꯑꯃ ꯂꯩꯔꯦꯗꯅ, ꯑꯍꯩ ꯑꯍꯣꯕꯩ ꯕꯥꯠꯔꯨꯝ ꯑꯍꯦ꯫ ꯑꯍꯩꯒꯤ, ꯑꯩꯒꯤ, ꯑꯍꯩ ꯅꯠꯇꯦ꯫ ꯑꯍꯩ ꯐꯥꯔꯁ ꯐ꯭ꯂꯣꯔꯂ? ꯑꯍꯩꯒꯤ ꯃꯊꯛꯀꯤ ꯑꯍꯣꯕ ꯑꯍꯩ, ꯑꯩꯈꯣꯏ, ꯑꯍꯩ, ꯑꯩꯒꯤ ꯕꯥꯊꯔꯨꯝꯅꯤ꯫ ꯃꯥꯗꯔ 82Cꯒꯤ ꯑꯩꯈꯣꯏꯒꯤ ꯈꯤꯜꯀꯤ ꯑꯃ ꯎꯔꯤꯁꯦ, ꯑꯍꯥꯟꯕꯒꯤꯗ꯫ ꯇꯨ ꯑꯩ ꯖꯨꯝ ꯇꯧꯔꯒ ꯌꯦꯡꯍꯜꯂꯛꯀꯦ ꯌꯦꯡꯉꯨ꯫ ꯇꯨ, ꯁꯤꯒꯤ ACꯁꯦ, ꯁꯤ ꯑꯩ ꯔꯨꯝꯒꯤ ACꯅꯦꯕ꯫ ꯁꯤ ꯑꯩꯒꯤ ꯔꯨꯝꯒꯤ ACꯅꯤ꯫ ꯈꯪꯉꯤꯕ꯭ꯔꯥꯅꯦ? ꯃꯌꯥꯝꯗ ꯂꯣꯀꯦꯁꯟꯁꯨ ꯄꯤꯕꯤꯔꯝꯅꯤ꯫ ꯇꯨ ꯁꯤꯗ ꯑꯩꯅ ꯂꯩꯔꯤꯁꯦ ꯁꯤꯗꯅꯤ꯫ ꯃꯥꯗ꯭ꯔꯩꯗꯤ ꯁꯣꯝꯗꯅꯕꯨ ꯑꯍꯩ ꯃꯃꯥꯡꯗ ꯕꯤꯜꯗꯤꯡ ꯂꯩꯔꯤꯁꯦ ꯎꯗ꯭ꯔꯦꯅꯦ, ꯒꯥꯔꯤꯁꯤꯁꯨ ꯍꯦꯛ ꯏꯟꯊꯣꯛꯈꯤꯕ꯫ ꯑꯍꯩ ꯃꯃꯥꯡꯗ ꯕꯤꯜꯗꯤꯡ ꯑꯃ ꯂꯩꯔꯦ, ꯑꯍꯩ ꯍꯣꯁꯄꯤꯇꯥꯜꯅꯤ, ꯑꯆꯧꯕ ꯑꯜ ꯁꯂꯥꯃꯥ ꯍꯣꯁꯄꯤꯇꯥꯜ ꯍꯥꯏꯗꯣ ꯑꯍꯩꯅꯤ꯫ ꯃꯗꯨ ꯅꯠꯇꯦ, ꯍꯧꯖꯤꯛꯀꯤ ꯅꯋꯥꯖ ꯁꯔꯤꯐ ꯚꯥꯏꯅ ꯍꯥꯏꯔꯤꯁꯦ ꯑꯩ ꯑꯦꯒ꯭ꯔꯤꯅꯤ, ꯅꯍꯥꯛꯀꯤ ꯋꯥꯍꯩꯁꯦ ꯑꯩ ꯌꯥꯝ ꯐꯖꯅ ꯑꯦꯒ꯭ꯔꯤ ꯇꯧꯏ꯫ ꯍꯧꯖꯤꯛꯀꯤ ꯑꯩꯅ ꯃꯈꯣꯏꯒꯤ ꯋꯥꯔꯤ ꯃꯈꯩꯁꯤ ꯇꯥꯔꯒꯅꯦ, ꯁꯤ ꯑꯗꯨꯝ ꯑꯩꯈꯣꯏ ꯅꯩꯅꯕꯒꯤꯅꯤꯀꯣ, ꯁꯤꯗ ꯀꯔꯤꯝꯇ ꯃꯌꯥꯝ ꯐꯠꯇꯕ ꯀꯣꯃꯦꯟ ꯇꯧꯕꯤꯔꯛꯀꯅꯨ꯫ ꯑꯗꯨ ꯉꯁꯥꯏ ꯃꯈꯣꯏꯒꯤ ꯋꯥꯔꯤꯗꯨ ꯇꯥꯔꯒ ꯑꯩꯅ ꯁꯤꯒꯤ ꯋꯥꯁꯤ ꯁꯦꯡꯗꯣꯛꯂꯝꯒꯦ꯫ ꯉꯁꯥꯏ ꯃꯈꯣꯏ ꯆꯠꯇꯅ ꯑꯩꯈꯣꯏꯒꯤ ꯄꯥꯉꯜ, ꯃꯤꯇꯩ ꯄꯥꯉꯜ ꯃꯈꯩꯒꯤ ꯂꯤꯗꯔ, ꯑꯗꯨꯒꯤ ꯃꯊꯛꯇ ATꯒꯤ ꯂꯤꯗꯔ ꯃꯈꯩ, ꯑꯗꯨꯒꯤ ꯃꯊꯛꯇ ꯑꯩꯈꯣꯏ ꯃꯤꯇꯩ ꯏꯆꯤꯟ ꯏꯅꯥꯎꯒꯤ ꯂꯤꯗꯔ ꯃꯈꯩꯒ ꯐꯝꯂꯦꯒ ꯍꯥꯏꯅꯗꯅ ꯃꯈꯣꯏ ꯋꯥꯁꯤ ꯁ꯭ꯇꯦꯞ ꯕꯥꯏ ꯁ꯭ꯇꯦꯞ ꯂꯧꯗꯨꯅ ꯂꯥꯛꯄ ꯀꯥꯟꯁꯤꯗ, ꯑꯩꯈꯣꯏ ꯃꯩꯇꯩ ꯏꯆꯤꯟ ꯏꯅꯥꯎꯒꯤ ꯇꯔꯞꯇꯒꯤ ꯃꯁꯖꯤꯗꯇ ꯁꯨꯝ ꯂꯥꯎꯊꯣꯛꯏ ꯍꯥꯏꯕꯁꯦ, ꯃꯈꯣꯏ ꯑꯗꯨꯒꯨꯝꯕꯒꯤ ꯋꯥꯗꯣ ꯃꯈꯣꯏꯅ ꯇꯥꯕ ꯂꯩ ꯍꯥꯏꯅ ꯍꯥꯏꯔꯛꯏ ꯍꯥꯏꯅ ꯍꯥꯏꯕꯒꯤ ꯋꯥꯅꯤ, ꯈꯪꯉꯤꯕ꯭ꯔꯥꯅꯦ? ꯑꯗꯨ ꯉꯁꯥꯏ ꯑꯩꯈꯣꯏꯒꯤ ꯃꯤꯇꯩ ꯄꯥꯉꯜꯒꯤ ꯇꯔꯞꯇꯒꯤ ꯆꯠꯂꯤꯕ ꯂꯤꯗꯔ ꯃꯈꯩꯗꯨꯅ ꯑꯗꯨꯗ ꯋꯥ ꯑꯃ ꯊꯝꯂꯝꯕꯩ ꯋꯥꯅꯤ꯫ ꯑꯗꯨꯒꯨꯝꯕ ꯃꯤꯑꯣꯏꯗꯣ ꯑꯝꯇꯪ ꯄꯨꯊꯣꯛꯑꯒ ꯄꯤꯕꯤꯌꯨ ꯍꯥꯏꯅ꯫ ꯑꯗꯨ ꯄꯨꯊꯣꯛꯑꯒ ꯄꯤꯖꯔꯛꯆꯅꯤꯗꯅ꯫ ꯑꯗꯨ ꯄ꯭ꯔꯣꯁꯦꯁ ꯃꯇꯨꯡ ꯏꯟꯅ ꯆꯠꯊꯔꯤꯕꯅꯦꯕ꯫ ꯑꯗꯨ ꯀꯅꯥꯒꯨꯝꯅ ꯑꯗꯨꯝ ꯍꯥꯏꯔꯝꯕ ꯇꯥꯕ ꯂꯩꯔꯒꯗꯤ ꯃꯈꯣꯏꯅ ꯄꯨꯊꯣꯛꯑꯒ ꯄꯤꯖꯔꯛꯑꯅꯤ꯫ ꯃꯗꯨ ꯃꯈꯣꯏꯁꯨ ꯑꯗꯨꯒꯤ ꯃꯔꯝꯗ ꯃꯅꯤꯡꯗꯣ ꯍꯜꯂꯨ ꯍꯥꯏꯕ ꯌꯥꯗꯦ ꯍꯥꯏ꯫ ꯀꯔꯤ ꯍꯥꯏꯗꯤ ꯃꯈꯣꯏ ꯇꯥꯕ ꯎꯕ ꯂꯩꯁꯤꯅꯦꯕ ꯃꯈꯣꯏ ꯇꯔꯞꯇ ꯍꯥꯏꯔꯤꯗꯨꯅ꯫ ꯐꯤꯕꯝꯗꯣ ꯑꯗꯨꯒꯨꯝꯕꯩ ꯋꯥꯔꯤꯅꯤ ꯉꯁꯥꯏ ꯑꯩꯈꯣꯏꯒꯤ ꯑꯍꯜ ꯑꯃꯈꯛꯀꯤ ꯃꯥꯏ ꯕꯥꯁꯣꯟꯗ ꯌꯥꯎꯔꯤꯗꯣ꯫ ꯑꯗꯨ ꯃꯈꯣꯏꯅ ꯄꯨꯊꯣꯛꯇꯅ ꯄꯤꯒꯦ ꯍꯥꯏꯔꯕꯅꯤꯅ ꯄꯨꯊꯣꯛꯑꯒ ꯄꯤꯖꯔꯛꯑꯅꯤ꯫ ꯑꯗꯨꯗꯅꯕꯨ ꯏꯁꯂꯥꯝ, ꯃꯨꯁꯂꯤꯝ, ꯏꯁꯂꯥꯝꯗ ꯑꯣꯏꯅ ꯑꯗꯨꯅ ꯆꯪꯈ꯭ꯔꯦ꯫ ꯃꯨꯁꯂꯤꯝ, ꯏꯁꯂꯥꯝ ꯍꯥꯏꯔꯤꯕ ꯑꯩꯈꯣꯏꯒꯤ ꯃꯨꯁꯜꯃꯥꯟ ꯙꯔꯃꯔꯣꯝꯗ ꯆꯠꯈ꯭ꯔꯦ꯫ ꯑꯗꯨꯒꯤ ꯋꯥꯗꯨꯅ, ꯑꯗꯨꯅꯕꯨ ꯑꯩꯈꯣꯏꯒꯤ ꯃꯁꯂꯥ ꯇꯨꯁꯂꯥꯒꯤ ꯋꯥꯔꯤ ꯑꯣꯏꯈ꯭ꯔꯦ꯫ ꯑꯗꯨ ꯄꯨꯊꯣꯛꯆꯔꯅꯤ, ꯄꯨꯊꯣꯛꯆꯔꯒ ꯀꯅꯥꯒꯨꯝꯕ ꯃꯣꯜꯕꯤꯅ ꯑꯗꯨꯒꯨꯝꯕ ꯍꯥꯏꯔꯝꯕ ꯇꯥꯔꯒꯗꯤ ꯃꯥꯏ ꯃꯊꯛꯇ ꯀꯔꯤ ꯆꯩꯔꯥꯛꯅꯣ? ꯃꯅꯤꯄꯨꯔꯗ ꯂꯩꯔꯤꯕ, ꯑꯗꯨꯒꯤ ꯃꯊꯛꯇ ꯏꯁꯂꯥꯃꯤꯛ ꯂꯣꯗ ꯀꯔꯤꯅꯣ ꯃꯥꯏ ꯃꯊꯛꯇ ꯆꯩꯔꯥꯛꯁꯦ, ꯑꯗꯨ ꯑꯩꯈꯣꯏ ꯃꯌꯥꯝꯅ ꯄꯤ ꯁꯥꯕ꯫ ꯑꯗꯨ ꯄꯨꯊꯣꯛꯄ ꯉꯝꯗ꯭ꯔꯒꯅ ꯉꯝꯗꯕꯩ ꯇꯨꯡꯗ ꯑꯗꯨꯒꯤꯁꯨ ꯃꯔꯥꯏꯅ ꯆꯠꯊꯖꯔꯛꯀꯅꯤ ꯑꯍꯜ ꯂꯃꯟꯅ꯫ ꯃꯗꯨ ꯈꯛꯇꯅꯤ, ꯃꯗꯨꯗ ꯊꯝ ꯁꯥꯕ ꯋꯥꯁꯦ ꯑꯐꯕꯗ꯫ ꯈꯪꯉꯤꯕ꯭ꯔꯥꯅꯦ? ꯑꯗꯨ ꯍꯧꯖꯤꯛ ꯅꯍꯥꯛꯅ ꯍꯥꯏꯔꯤꯗꯨꯁꯨ ꯑꯗꯨ ꯑꯁꯦꯡꯕ ꯋꯥꯅꯤ꯫ ꯑꯗꯨꯁꯨ ꯄꯨꯊꯣꯛꯄ ꯌꯥꯝꯅ ꯗꯔꯀꯥꯔꯅꯤ꯫ ꯁꯦꯡꯅ ꯍꯥꯏꯕꯗ, ꯑꯗꯨꯃꯛꯇꯤ ꯑꯩꯈꯣꯏꯒꯤ ꯍꯧꯖꯤꯛ ꯐꯥꯎꯕ ꯑꯩꯁꯨ ꯆꯍꯤ ꯐꯅ ꯁꯥꯡꯂꯦ꯫ ꯆꯍꯤ ꯇꯪꯈꯥꯏ ꯑꯃꯗꯤ ꯏꯟꯗꯤꯌꯥꯗ ꯂꯣꯏꯁꯤꯜꯂꯝꯅꯤ, ꯆꯍꯤ ꯇꯪꯈꯥꯏ ꯑꯃꯗꯤ ꯁꯥꯎꯗꯤꯗ ꯂꯣꯏꯗꯧꯔꯤꯕꯅꯤ꯫ ꯑꯗꯨ ꯆꯍꯤ ꯇꯪꯈꯥꯏ ꯑꯃꯁꯤ ꯍꯤꯡꯒꯅꯤꯔ ꯁꯤꯈꯤꯅꯤꯔ ꯀꯔꯤꯝꯇ ꯈꯪꯗꯦ, ꯁꯦꯡꯅ ꯍꯥꯏꯕꯗ꯫ ꯑꯗꯨ ꯑꯗꯨꯃꯛꯇꯨꯗꯤ ꯄꯨꯊꯣꯛꯇꯅ ꯑꯩꯈꯣꯏꯁꯨ ꯈꯪꯐꯝ ꯊꯣꯛꯏ꯫ ꯀꯔꯝꯕ ꯃꯣꯜꯕꯤ ꯑꯣꯏꯈ꯭ꯔꯕꯅꯣ, ꯀꯔꯝꯕ ꯑꯥꯂꯤꯝ ꯑꯣꯏꯈ꯭ꯔꯕꯅꯣ, ꯀꯔꯝꯕ ꯍꯥꯐꯤꯖ ꯑꯣꯏꯈ꯭ꯔꯕꯅꯣ, ꯀꯔꯝꯕ ꯏꯃꯥꯝ ꯑꯣꯏꯈ꯭ꯔꯕꯅꯣ, ꯃꯍꯥꯛꯅꯃꯛ ꯑꯗꯨꯝ ꯀꯝꯃ꯭ꯌꯨꯅꯤꯇꯤ ꯑꯃꯕꯨ ꯂꯣꯏꯁꯤꯟꯈꯤꯅꯕ ꯍꯥꯏꯅ ꯀꯩꯅꯣꯝ ꯇꯧꯏ ꯍꯥꯏꯕꯁꯦ ꯑꯩꯈꯣꯏꯁꯨ ꯌꯥꯝ ꯁꯥꯊꯤꯅ ꯈꯪꯅꯤꯡꯗꯅ ꯉꯥꯏꯔꯤꯕꯅꯤ꯫ ꯑꯗꯨ ꯇꯨꯡꯗ ꯃꯔꯥꯏꯅ ꯊꯣꯛꯆꯔꯛꯀꯅꯤ, ꯑꯗꯨꯒꯤꯁꯨ ꯂꯥꯏꯟ ꯑꯃ ꯑꯗꯨ ꯈꯛꯇꯅꯤ꯫ ꯑꯗꯨꯗ ꯑꯩꯈꯣꯏ ꯋꯥ ꯁꯥꯔꯒ ꯑꯃꯨꯛꯀ ꯐꯦꯁꯕꯨꯛꯇ ꯑꯃꯨꯛꯀ ꯅꯧꯅ ꯄꯣꯁ ꯇꯧꯔꯒ ꯑꯗꯨꯅ ꯑꯃꯨꯛꯀ ꯀꯩꯅꯣꯝ ꯇꯧꯕꯒꯤ ꯁꯥꯒꯠꯅꯍꯟꯕꯒꯤ ꯊꯕꯛꯇꯣ ꯇꯧꯔꯣꯏ ꯆꯥꯕ꯫ ꯑꯍꯜ ꯂꯃꯟꯅ ꯃꯀꯣꯛ ꯆꯤꯡꯕ ꯃꯈꯩꯅ ꯔꯤꯛꯁ ꯂꯧꯗꯅ, ꯑꯍꯩ ꯑꯄꯥ ꯃꯈꯩꯅ, ꯌꯥꯝꯅ ꯈꯪ ꯍꯩꯕ ꯃꯈꯩꯅ, ꯑꯩꯈꯣꯏꯒꯤ ꯃꯃꯤꯡ ꯆꯠꯂꯕ ꯃꯈꯩꯅ ꯑꯗꯨ ꯔꯤꯛꯁ ꯂꯧꯔꯒ ꯄꯨꯗꯨꯅ ꯂꯥꯛꯏꯕꯅꯦꯕ꯫ ꯈꯪꯉꯤꯕ꯭ꯔꯥꯅꯦ? ꯑꯗꯨ ꯃꯈꯣꯏ ꯃꯈꯩꯕꯨ ꯑꯩꯈꯣꯏ ꯁꯞꯄꯣꯔꯠ ꯇꯧꯅꯤꯡꯅꯕ꯫ ꯈꯪꯉꯤꯕ꯭ꯔꯥꯅꯦ? ꯀꯔꯤ ꯍꯥꯏꯗꯤ ꯃꯈꯣꯏꯅ ꯑꯩꯈꯣꯏꯗꯩ ꯗꯨꯅꯤꯌꯥ ꯀꯩꯅꯣꯝ ꯇꯧꯕꯗꯣ ꯎꯔꯛꯄꯗꯣ ꯍꯥꯜꯂꯤꯕꯅꯦꯕ, ꯁꯦꯡꯅ ꯍꯥꯏꯕꯗ꯫ ꯑꯗꯨ ꯈꯛꯇꯅꯤ꯫ ꯑꯗꯨꯒ ꯁꯤꯗ ꯂꯣꯏꯖꯔꯅꯤ꯫ ꯑꯩꯗꯤ ꯃꯤꯅꯤꯠ 44 ꯌꯧꯈ꯭ꯔꯦ꯫ ꯌꯥꯝ ꯁꯥꯡꯍꯜꯂꯦ, ꯀꯥꯟꯗ꯭ꯔꯦ꯫ ꯑꯩꯁꯨ ꯐꯤꯔꯣꯜ ꯍꯣꯡꯉꯨꯒꯦ, ꯑꯗꯨꯒ ꯏꯔꯨ ꯃꯥꯏꯊꯒꯦ, ꯑꯗꯨꯒ ꯑꯩꯁꯨ ꯊꯣꯛꯑꯒꯦ꯫ ꯑꯗꯨꯅꯤ ꯃꯌꯥꯝ ꯋꯥꯔꯧꯕ ꯌꯥꯗꯦ꯫ ꯀꯔꯤꯒꯨꯝꯕ ꯍꯦꯟꯖꯜ ꯈꯣꯠꯆꯜꯕ ꯌꯥꯎꯔꯝꯃꯒꯁꯨ ꯃꯌꯥꯝ ꯑꯩꯒꯤ ꯏꯅꯥꯎꯅꯤ, ꯃꯥꯗ꯭ꯔꯩꯗꯤ ꯏꯌꯥꯝꯕꯅꯤ ꯍꯥꯏꯅ, ꯏꯆꯥꯅꯤ ꯍꯥꯏꯅ ꯉꯥꯛꯊꯣꯛꯄꯤꯌꯨ꯫ ꯃꯩꯇꯩ ꯀꯥꯡꯂꯨꯞꯇꯒꯤꯁꯨ, ꯃꯥꯗ꯭ꯔꯩ ꯃꯩꯇꯩ ꯄꯥꯉꯜ ꯀꯥꯡꯂꯨꯞꯇꯒꯤꯁꯨ ꯑꯗꯨ ꯈꯛꯇꯅꯤ꯫ ꯃꯥꯅꯤ, ꯃꯥꯅꯤ, ꯑꯗꯨ ꯂꯣꯏꯅꯃꯛꯁꯨꯅꯤ, ꯑꯗꯨ ꯂꯣꯏꯅꯃꯛꯁꯨ ꯁꯥꯎꯅꯤꯡꯉꯤ꯫ ꯀꯔꯤꯒꯤ ꯍꯥꯏꯗꯤ ꯁꯤ ꯄꯥꯉꯜ ꯇꯩ ꯋꯥ ꯅꯠꯇꯦ, ꯃꯨꯁꯜꯃꯥꯟ ꯂꯩꯔꯤꯕ ꯄꯨꯝꯅꯃꯛ, ꯃꯌꯥꯡ ꯑꯣꯏꯒꯦꯔꯥ, ꯄꯥꯉꯜ ꯑꯣꯏꯒꯦꯔꯥ, ꯑꯇꯣꯞꯄ ꯖꯥꯇꯤ ꯑꯣꯏꯒꯦꯔꯥ, ꯂꯣꯏꯅ ꯁꯥꯎꯐꯝꯅꯤ꯫ ꯀꯔꯤ ꯍꯥꯏꯗꯤ ꯃꯁꯖꯤꯗ ꯑꯃꯗ ꯑꯗꯨꯝ ꯇꯧꯏ ꯍꯥꯏꯈ꯭ꯔꯗꯤ, ꯑꯁꯇꯥ ꯃꯨꯁꯜꯃꯥꯟꯁꯤꯕꯨ ꯀꯩꯅꯣꯝ ꯅꯥꯕ, ꯃꯨꯁꯜꯃꯥꯟꯁꯤꯕꯨꯗ ꯑꯩꯈꯣꯏꯒꯤ ꯗꯥꯛ ꯑꯃ, ꯑꯃꯨꯕ ꯃꯨꯛ ꯑꯃ ꯆꯥꯏꯖꯜꯕꯒꯨꯝꯕ ꯅꯥꯕ, ꯑꯗꯨꯁꯨ ꯃꯔꯥꯏꯅ ꯁꯦꯡꯗꯣꯛꯇꯨꯅ ꯑꯗꯨ ꯈꯖꯤꯛꯇꯪ ꯉꯥꯏꯕꯤꯁꯤ꯫ ꯑꯗꯨ ꯃꯈꯣꯏꯅ ꯁꯦꯡꯗꯣꯔꯛꯀꯅꯤ ꯍꯥꯏꯕꯅꯤꯅ꯫ ꯑꯗꯨ ꯃꯔꯥꯏꯅ ꯑꯗꯨꯒꯤꯗꯨ ꯑꯩꯈꯣꯏ ꯀꯩꯅꯣꯝ ꯇꯧꯅꯔꯀꯥꯟꯗꯗ, ꯑꯗꯨ ꯍꯧꯖꯤꯛ ꯁꯥꯟꯇꯤ ꯄꯨꯔꯛꯇꯨꯅ ꯐꯖꯅ ꯂꯩꯈ꯭ꯔꯤꯁꯦ, ꯁꯤ ꯈꯛꯇꯩ ꯃꯊꯧꯅꯤ꯫ ꯑꯗꯨ ꯈꯛꯇꯅꯤ꯫ ꯑꯗꯨ ꯃꯌꯥꯝ ꯑꯗꯨꯗ ꯀꯔꯤꯝꯇ ꯑꯗꯨꯒꯨꯝꯗꯨꯅ ꯄꯣꯁ ꯂꯥꯡ ꯇꯧꯗꯅ ꯍꯧꯖꯤꯛ ꯀꯔꯤꯝꯇ ꯁꯥꯎꯒꯠꯄꯤꯔꯨꯅꯨ꯫ ꯁꯦꯡꯅ ꯍꯥꯏꯕꯗ ꯃꯔꯥꯏꯅ ꯑꯍꯜ ꯂꯃꯟꯅ, ꯂꯤꯗꯔ ꯃꯈꯩꯅ ꯍꯥꯏꯅꯗꯨꯅ ꯂꯥꯛꯄꯗꯣ, ꯀ꯭ꯂꯕ ꯑꯗꯨꯗꯩꯗꯤ ꯃꯈꯣꯏ ꯑꯆꯧ ꯑꯆꯧꯕ ꯑꯩꯈꯣꯏꯒꯤ UMPC ꯍꯥꯏꯕ꯭ꯔꯥ ꯀꯔꯤ ꯍꯥꯏ, ꯌꯨꯅꯥꯏꯇꯦꯗ ꯃꯅꯤꯄꯨꯔꯤ ꯄꯥꯉꯜ ꯀꯩꯅꯣꯝ ꯍꯥꯏꯕ ꯀꯔꯥꯛꯇꯣ, ꯃꯈꯣꯏꯗꯨꯅ ꯃꯔꯥꯏꯅ ꯑꯗꯨꯒꯨꯝꯕ ꯑꯥꯂꯤꯝ ꯎꯂꯃꯥ ꯃꯈꯩꯗꯨꯅ ꯐꯝꯂꯒ ꯐꯖꯅ ꯇꯞꯅ ꯏꯪꯅ ꯃꯈꯣꯏꯅ ꯀꯔꯤ ꯃꯑꯣꯡꯗꯅꯣ ꯑꯗꯨ ꯇꯧꯖꯔꯛꯆꯅꯤ꯫ ꯃꯗꯨꯗ ꯑꯩꯈꯣꯏꯅ ꯀꯔꯤꯝꯇ ꯁꯤꯗ ꯄꯦꯁ ꯂꯥꯡ ꯁꯤꯗ ꯑꯍꯩ ꯑꯄꯥ ꯁꯥꯔꯨꯕꯒꯤ ꯃꯊꯧ ꯇꯥꯗꯦ꯫ ꯑꯗꯨ ꯈꯛꯇꯅꯤ꯫ ꯁꯤꯗ ꯂꯣꯏꯖꯔꯦ꯫ ꯁꯂꯥꯝ ꯑꯂꯩꯀꯨꯝ꯫ ꯃꯌꯥꯝ ꯈꯠꯅ ꯆꯩꯅꯒꯅꯨ, ꯅꯨꯡꯁꯤꯅ ꯂꯩꯕꯤꯌꯨ꯫ ꯑꯗꯨ ꯈꯛꯇꯅꯤ꯫ ꯁꯂꯥꯝ, ꯂꯣꯏꯖꯔꯦ꯫